ꯃꯅꯨꯡ ꯈꯔ ꯆꯪꯁꯤꯟꯕ ꯈꯨꯟ ꯑꯃ ꯂꯩꯔꯝꯃꯤ꯫ ꯈꯨꯟ ꯑꯗꯨꯗ ꯂꯩꯔꯤꯕ ꯃꯤꯑꯣꯏ ꯑꯌꯥꯝꯕ ꯂꯥꯏꯔꯕꯅ ꯅꯝꯃꯤ꯫ ꯅꯣꯡꯃꯒꯤ ꯁꯦꯟꯊꯥ ꯑꯣꯏꯅ ꯂꯧꯎ ꯁꯤꯡꯎꯕꯒꯤ ꯊꯕꯛ ꯇꯧꯏ ꯑꯃꯗꯤ ꯀꯩꯊꯦꯜꯗ ꯊꯣꯛꯇꯨꯅ ꯑꯦꯟꯁꯥꯡ ꯅꯥꯄꯤ ꯌꯣꯟꯗꯨꯅ ꯏꯃꯨꯡ ꯄꯨꯅꯩ꯫ ꯈꯨꯟ ꯑꯗꯨꯗ ꯂꯥꯏꯔꯕꯗꯒꯤ ꯂꯥꯏꯔꯕ ꯂꯨꯈ꯭ꯔꯥꯕꯤ ꯃꯃꯥ ꯃꯆꯥ ꯑꯅꯤꯈꯛ ꯂꯩꯔꯝꯃꯤ꯫ ꯂꯨꯈ꯭ꯔꯥꯕꯤ ꯑꯗꯨꯒꯤ ꯃꯃꯤꯡꯅ ꯇꯝꯃꯨ ꯀꯧꯏ, ꯑꯗꯨꯒ ꯃꯥꯒꯤ ꯅꯥꯏꯇꯣꯝ ꯄꯣꯛꯆꯕꯤ ꯃꯆꯥꯅꯨꯄꯤ ꯁꯛꯇ ꯆꯨꯗ ꯍꯦꯟꯅ ꯊꯣꯏꯔꯕꯤ ꯅꯨꯡꯁꯦꯟ ꯆꯥꯏꯕꯤꯅꯤ꯫ ꯅꯨꯡꯁꯦꯟ ꯆꯥꯏꯕꯤ ꯐꯤ ꯁꯥꯗꯨꯅ ꯃꯃꯥꯒꯤ ꯃꯇꯦꯡ ꯄꯥꯡꯂꯤ꯫ ꯁꯛ ꯐꯖꯕꯇ ꯅꯠꯇꯅ ꯏꯪ ꯇꯞꯄꯗ ꯈꯨꯜꯂꯩꯀꯥꯏ ꯑꯁꯤꯗ ꯍꯥꯏꯅꯔꯤꯕꯅꯤ꯫ ꯅꯣꯡꯃꯒꯤ ꯅꯨꯃꯤꯠꯅꯤ꯫ ꯃꯃꯥ ꯏꯕꯦꯝꯃꯅ ꯀꯩꯊꯦꯜꯗ ꯏꯟꯁꯥꯡ ꯌꯣꯟꯕ ꯆꯠꯈ꯭ꯔꯤꯉꯩ ꯅꯨꯡꯁꯦꯟ ꯆꯥꯏꯕꯤ ꯏꯃꯨꯡꯒꯤ ꯃꯀꯨꯞ ꯃꯇꯥ ꯂꯣꯏꯁꯤꯜꯂꯤ, ꯑꯗꯨꯒ ꯆꯥꯛ ꯑꯃꯨꯛ ꯊꯣꯡꯒꯠꯂꯤ꯫ ꯆꯥꯛ ꯊꯣꯡꯕ ꯂꯣꯏꯔꯒ ꯃꯃꯥ ꯍꯜꯂꯛꯄ ꯉꯥꯏꯕ ꯑꯣꯏꯅ ꯐꯤ ꯑꯃꯨꯛ ꯁꯥꯗꯨꯅ ꯂꯩꯔꯝꯃꯤ꯫ ꯅꯨꯡꯁꯦꯟ ꯆꯥꯏꯕꯤ ꯂꯩꯀꯥꯏꯒꯤ ꯃꯃꯥꯟꯅꯕꯤ ꯃꯇꯥꯔꯣꯏ ꯀꯅꯥꯒ ꯀꯣꯏꯗꯅ ꯂꯥꯡꯗꯅ ꯂꯩꯊꯣꯛꯇꯦ, ꯄꯨꯟꯁꯨ ꯀꯌꯥ ꯄꯨꯟꯗꯦ꯫ ꯁꯛ ꯃꯥꯏꯕꯨ ꯈꯪꯅꯗ꯭ꯔꯦꯃꯛ ꯍꯥꯏꯕ ꯌꯥꯏ꯫ ꯌꯨꯝꯊꯪꯅꯕꯗ ꯂꯩꯔꯤꯕ ꯃꯃꯥꯟꯅꯕꯤ ꯂꯥꯏꯖꯒ ꯅꯠꯇꯅ ꯄꯨꯟꯗꯦ꯫ ꯌꯨꯝꯗꯒꯤ ꯃꯄꯥꯟꯁꯨ ꯁꯨꯡꯊꯣꯛ ꯊꯣꯛꯇꯦ꯫ ꯄꯨꯡꯈꯥꯏꯃꯨꯛ ꯂꯩꯔꯕ ꯃꯇꯨꯡ ꯃꯃꯥꯁꯨ ꯍꯜꯂꯛꯂꯗꯨꯅ ꯆꯥꯛ ꯆꯥꯊꯣꯛꯃꯤꯟꯅꯔꯝꯃꯤ꯫ ꯇꯥꯃꯨꯅ ꯃꯆꯥꯅꯨꯄꯤꯗ ꯍꯥꯏꯔꯛꯏ, "ꯏꯕꯦꯝꯃ, ꯅꯪꯕꯨ ꯅꯃꯥꯟꯅꯕꯤꯁꯤꯡꯒ ꯈꯔ ꯄꯨꯜꯂꯨꯅꯦ꯫ ꯏꯃꯨꯡ ꯑꯁꯤꯗ ꯁꯨꯝ ꯂꯩꯁꯤꯟꯕꯁꯦ ꯅꯪꯁꯨ ꯇꯧꯐꯝ ꯈꯪꯂꯝꯂꯣꯏ꯫ ꯏꯃꯥꯁꯨ ꯅꯣꯡ ꯍꯦꯛ ꯉꯥꯟꯕꯗꯒꯤ ꯊꯕꯛ ꯆꯠꯊꯣꯛꯂꯦ꯫ ꯅꯪ ꯅꯇꯣꯝꯇ ꯌꯨꯝ ꯑꯁꯤꯗ ꯂꯩꯍꯧꯕꯗꯣ ꯏꯃꯥꯁꯨ ꯅꯨꯡꯉꯥꯏꯇꯦ꯫ ꯅꯃꯥꯟꯅꯕꯤ ꯈꯔ ꯄꯨꯜꯂꯒ ꯂꯩꯌꯨꯅꯦ ꯅꯪꯕꯣ꯫" "ꯏꯃꯥ, ꯀꯥꯏꯗꯒꯤ ꯏꯃꯥꯟꯅꯕꯤꯅꯣꯗ? ꯌꯨꯝꯗꯒꯤ ꯃꯄꯥꯟ ꯊꯣꯛꯇꯅ ꯂꯩꯕ ꯑꯩꯕꯨ ꯑꯝꯇꯁꯨ ꯇꯤꯟꯅꯗꯅ꯫" "ꯏꯕꯦꯝꯃ, ꯌꯨꯝꯊꯪꯅꯕꯗ ꯂꯩꯔꯤꯕ ꯂꯥꯏꯖꯒ ꯑꯣꯏꯔꯁꯨ ꯄꯨꯜꯂꯨꯅꯦ ꯅꯪꯕꯣ꯫ ꯏꯃꯥꯅ ꯍꯥꯏꯔꯤꯁꯦ ꯅꯪ ꯒ꯭ꯌꯥꯟ ꯈꯔ ꯇꯥꯎꯀꯣ꯫" ꯅꯨꯡꯁꯦꯜ ꯆꯥꯏꯕꯤꯁꯨ ꯃꯃꯥꯒꯤ ꯋꯥ ꯑꯗꯨꯗ ꯑꯁꯨꯝꯅ ꯈꯨꯝꯂꯛꯏ, "ꯍꯣꯏ ꯏꯃꯥ꯫" ꯃꯊꯪꯒꯤ ꯅꯨꯃꯤꯠꯅꯤ꯫ ꯃꯃꯥꯅ ꯍꯥꯏꯕꯒꯤ ꯃꯇꯨꯡ ꯏꯟꯅ ꯅꯨꯡꯁꯦꯟ ꯆꯥꯏꯕꯤ ꯌꯨꯝꯊꯪꯅꯕꯗ ꯂꯩꯔꯤꯕ ꯃꯇꯥꯔꯣꯏ ꯂꯥꯏꯖꯒ ꯄꯨꯟꯗꯨꯅ ꯃꯥꯒꯤ ꯐꯤ ꯑꯗꯨꯁꯨ ꯄꯨꯟꯅ ꯁꯥꯃꯤꯟꯅꯩ꯫ ꯑꯁꯨꯝꯅ ꯅꯨꯃꯤꯠ ꯈꯔꯁꯨ ꯍꯧꯈ꯭ꯔꯦ꯫ ꯃꯇꯝ ꯑꯗꯨ ꯅꯨꯡꯊꯤꯟꯒꯤ ꯄꯨꯡ 2ꯔꯣꯝ ꯇꯥꯔꯦ꯫ ꯌꯨꯝꯊꯪꯅꯕꯗ ꯂꯩꯕ ꯃꯇꯥꯔꯣꯏ ꯂꯥꯏꯖꯗꯨ ꯍꯩꯅꯧ ꯄꯨꯗꯨꯅ ꯂꯥꯛꯏ꯫ "ꯅꯨꯡꯁꯦꯜ, ꯍꯩꯅꯧ ꯃꯦꯠꯄ ꯆꯥꯁꯦ꯫" "ꯍꯣꯏ, ꯆꯥꯁꯦ꯫ ꯀꯗꯥꯏꯗꯒꯤ ꯍꯩꯅꯧꯅꯣ? ꯃꯁꯛꯀꯗꯤ ꯌꯥꯝ ꯐꯖꯩꯌꯦ, ꯍꯥꯎꯗꯧ ꯃꯥꯜꯂꯤ꯫" "ꯑꯩꯈꯣꯏꯗ ꯄꯥꯟꯕꯅꯦ, ꯃꯦꯠꯂꯒ ꯆꯥꯁꯦ꯫ ꯂꯥꯎ, ꯀꯣꯟꯒ ꯄꯨꯊꯣꯔꯛꯑꯣ꯫" "ꯍꯣꯏ꯫" ꯅꯨꯡꯁꯦꯜ ꯆꯥꯏꯕꯤꯅ ꯏꯃꯨꯡꯗꯒꯤ ꯊꯥꯡ, ꯍꯩ ꯍꯥꯞꯅꯕ ꯀꯣꯟ, ꯊꯨꯝ ꯃꯣꯔꯣꯛ ꯂꯣꯏꯅ ꯄꯨꯊꯣꯔꯛꯏ꯫ ꯑꯗꯨꯒ ꯂꯥꯏꯖꯅ ꯍꯩꯗꯨ ꯈꯣꯛꯇꯨꯅ ꯃꯦꯠꯄ ꯍꯧꯔꯤ꯫ ꯂꯥꯏꯖꯅ, "ꯅꯨꯡꯁꯦꯜ, ꯅꯣꯏꯒꯤ ꯅꯨꯡꯁꯤꯗꯥꯛ ꯍꯧꯗ꯭ꯔꯣ?" "ꯎꯝ, ꯍꯧꯋꯦ꯫ ꯑꯩ ꯍꯦꯛꯂꯨꯒꯦ, ꯀꯥꯎꯕꯨ ꯀꯥꯎꯋꯦ꯫" "ꯍꯣꯏ, ꯍꯦꯛꯂꯨ꯫ ꯑꯗꯨ ꯍꯥꯞꯂꯗꯤ ꯃꯍꯥꯎꯁꯦ ꯈꯔ ꯍꯦꯜꯂꯤꯗꯅ꯫" ꯅꯨꯡꯁꯦꯜ ꯃꯈꯣꯏꯒꯤ ꯏꯪꯈꯣꯜꯗꯒꯤ ꯅꯨꯡꯁꯤꯗꯥꯛꯇꯨ ꯍꯦꯛꯂꯨꯔꯒ ꯐꯖꯅ ꯆꯥꯝꯊꯣꯛꯏ꯫ ꯑꯗꯨꯒ ꯄꯨꯔꯛꯇꯨꯅ ꯂꯥꯏꯖꯅ ꯍꯩꯅꯧꯗꯨ ꯃꯦꯠꯂꯒ ꯆꯥꯕ ꯍꯧꯏ꯫ ꯆꯥꯅ ꯆꯥꯅ ꯋꯥꯔꯤꯁꯨ ꯁꯥꯟꯅꯩ꯫ ꯂꯥꯏꯖꯅ, "ꯅꯨꯡꯁꯦꯜ, ꯅꯪꯕꯨ ꯈꯪꯅꯕ ꯂꯩꯕ꯭ꯔꯣ?" "ꯂꯩꯇꯦꯗ, ꯀꯗꯥꯏꯗꯒꯤ ꯈꯪꯅꯕꯅꯣ? ꯂꯩꯀꯥꯏꯒꯤ ꯏꯃꯥꯟꯅꯕꯤ ꯐꯥꯎꯕ ꯐꯖꯅ ꯇꯤꯟꯅꯗꯦ꯫ ꯑꯩꯅ ꯀꯥꯏꯗꯒꯤ ꯅꯨꯄꯥꯅꯣ?" ꯅꯨꯡꯁꯦꯜꯒꯤ ꯋꯥ ꯑꯗꯨꯗ ꯂꯥꯏꯖꯗꯨ ꯅꯣꯛꯊꯣꯔꯛꯏ, ꯑꯗꯨꯒ ꯑꯃꯨꯛ ꯍꯥꯏꯔꯛꯏ, "ꯑꯗꯣ ꯑꯩꯒꯤ ꯈꯪꯅꯕ ꯑꯃ ꯂꯩꯌꯦ, ꯍꯣꯔꯦꯟ ꯑꯝꯇ ꯊꯣꯛꯃꯤꯟꯅꯧꯁꯦ꯫ ꯉꯁꯤ ꯎꯅꯁꯦꯅ ꯃꯇꯝ ꯊꯥꯅꯈꯤꯕꯅꯦ꯫" "ꯍꯣꯏ, ꯊꯣꯛꯎꯁꯦ꯫ ꯑꯗꯣ ꯀꯨꯏꯕꯗꯤ ꯌꯥꯔꯣꯏꯀꯣ꯫" "ꯍꯣꯏꯅꯦ, ꯍꯣꯏꯅꯦ, ꯀꯨꯏꯔꯣꯏꯕ꯫ ꯋꯥꯔꯤ ꯉꯥꯏꯍꯥꯛ ꯁꯥꯔꯒ ꯂꯣꯏꯔꯦ꯫" ꯃꯈꯣꯏ ꯑꯅꯤꯗꯨ ꯍꯩ ꯆꯥꯕ ꯂꯣꯏꯁꯤꯜꯂꯤ, ꯑꯗꯨꯒ ꯉꯥꯏꯍꯥꯛ ꯐꯤ ꯁꯥꯃꯤꯟꯅꯔꯒ ꯂꯥꯏꯖꯒ ꯈꯪꯅꯕ ꯅꯨꯄꯥꯗꯨ ꯂꯥꯛꯂꯦ ꯍꯥꯏꯗꯨꯅ ꯑꯉꯥꯡ ꯑꯃ ꯊꯥꯖꯤꯜꯂꯛꯏ꯫ ꯂꯥꯏꯖꯗꯨ ꯃꯥꯒꯤ ꯅꯨꯄꯥ ꯂꯥꯛꯂꯦ ꯍꯥꯏꯕꯗꯨꯗ ꯃꯌꯨꯝꯗ ꯆꯦꯟꯁꯤꯟꯈꯤꯗꯨꯅ ꯃꯥꯒꯤ ꯑꯔꯩꯕ ꯀꯦꯅꯕꯁꯤꯡ ꯑꯗꯨꯅ ꯀꯦꯁꯤꯜꯂꯤ, ꯑꯗꯨꯒ ꯃꯐꯤꯒꯗꯨ ꯁꯦꯝꯂꯒ ꯌꯥꯝꯅ ꯅꯥꯟꯅ ꯊꯣꯔꯛꯏ꯫ ꯅꯨꯡꯁꯦꯜꯗꯤ ꯍꯥꯟꯅꯒꯤ ꯐꯤꯕꯝꯗ ꯑꯗꯨꯃꯛ ꯂꯩꯔꯝꯃꯤ꯫ ꯂꯥꯏꯖꯅ ꯅꯨꯡꯁꯦꯜꯒꯤ ꯐꯤꯕꯝ ꯑꯗꯨꯗ ꯄꯤꯁꯨꯝ ꯁꯨꯛꯂꯞ ꯇꯧꯅ ꯍꯥꯏꯔꯛꯏ, "ꯀꯩꯅꯣ? ꯈꯔ ꯀꯦꯁꯤꯜꯂꯛꯎ ꯌꯥꯗ꯭ꯔꯣ ꯅꯪꯕꯣ? ꯇꯜꯂꯤꯍꯦ ꯑꯑꯣꯏꯕ꯫" "ꯑꯁ, ꯀꯦꯕꯒ ꯍꯩꯇꯦꯗ꯫ ꯁꯤꯗ ꯑꯗꯨꯝ ꯊꯣꯛꯎꯔꯁꯦ꯫" "ꯑꯁ, ꯌꯥꯔꯣꯏꯁꯦ, ꯂꯥꯎ꯫ ꯈꯔꯅꯦ ꯀꯦꯁꯤꯜꯂꯨ ꯂꯥꯎ꯫" "ꯀꯩꯅꯣ ꯂꯥꯏꯖꯥ, ꯅꯪ ꯅꯨꯄꯥ ꯅꯠꯇ꯭ꯔꯣ ꯎꯅꯗꯣꯏꯁꯦ?" "ꯑꯗꯨ ꯑꯣꯏꯔꯁꯨ ꯃꯃꯥꯟꯅꯕ ꯂꯥꯛꯀꯅꯤꯌꯦ, ꯑꯗꯨꯒꯤꯅꯤ ꯑꯩꯅ ꯅꯪ ꯍꯧꯔꯤꯁꯦ꯫ ꯅꯠꯇ꯭ꯔꯗꯤ ꯑꯩ ꯏꯇꯣꯝꯇ ꯎꯅꯔꯁꯨ ꯌꯥꯏ꯫" ꯂꯥꯏꯖꯅ ꯍꯧꯖꯤꯛꯇ ꯋꯥ ꯁꯦꯡꯂꯛꯄ ꯑꯗꯨꯗ ꯅꯨꯡꯁꯦꯜ ꯃꯁꯥꯗꯨ ꯏꯍꯩ ꯍꯩꯅꯔꯛꯇ꯭ꯔꯦ꯫ ꯑꯇꯣꯞꯄ ꯃꯃꯥꯟꯅꯕ ꯑꯃꯁꯨ ꯌꯥꯎꯔꯛꯀꯅꯤ ꯍꯥꯏꯕ ꯑꯗꯨꯗ ꯃꯃꯥꯡꯗꯁꯨ ꯑꯁꯨꯝꯅ ꯑꯃꯨꯛꯇ ꯇꯧꯗ꯭ꯔꯤꯕꯅ ꯇꯟꯕ ꯐꯥꯎꯏ꯫ "ꯑꯁ, ꯂꯥꯏꯖꯥ, ꯑꯗꯨꯗꯤ ꯑꯩ ꯇꯜꯂꯤꯗ꯫" "ꯇꯟꯕꯒ ꯌꯥꯔꯣꯏꯌꯦ꯫ ꯂꯥꯎꯁꯦ, ꯈꯔ ꯀꯦꯕꯤꯒꯦ꯫ ꯂꯥꯛꯑꯣ ꯃꯤ, ꯃꯤ ꯉꯥꯏꯔꯝꯃꯅꯤꯕ꯫" ꯂꯥꯏꯖꯅ ꯅꯨꯡꯁꯦꯟꯕꯨ ꯅꯝꯐꯨꯗ ꯏꯃꯨꯡꯗ ꯆꯤꯡꯗꯨꯅ ꯄꯨꯁꯤꯜꯂꯛꯏ, ꯑꯗꯨꯒ ꯃꯥꯒꯤ ꯀꯦꯅꯕ ꯂꯩꯕꯁꯤꯡ ꯑꯗꯨꯗꯒꯤ ꯈꯔ ꯀꯦꯁꯤꯜꯂꯤ꯫ ꯁꯦꯠꯂꯤꯕ ꯃꯐꯤ ꯑꯗꯨꯗꯤ ꯌꯨꯝꯗꯒꯤ ꯃꯄꯥꯟ ꯊꯣꯛꯇꯅ ꯂꯩꯕꯅꯤꯅ ꯀꯩꯁꯨ ꯃꯣꯠꯄ ꯑꯣꯏꯗꯦ, ꯑꯗꯨꯅ ꯃꯐꯤꯗꯤ ꯍꯣꯡꯗ꯭ꯔꯦ꯫ ꯑꯁꯨꯝꯅ ꯑꯅꯤꯗꯨ ꯊꯣꯔꯛꯏ꯫ ꯃꯈꯣꯏꯅ ꯊꯣꯔꯛꯄꯗ ꯂꯥꯏꯖꯒ ꯈꯪꯅꯩ ꯍꯥꯏꯕ ꯅꯨꯄꯥꯗꯨꯁꯨ ꯂꯥꯛꯇꯨꯅ ꯄꯣꯠꯐꯝ ꯃꯅꯥꯛꯀꯤ ꯎꯖꯥꯎ ꯑꯃ ꯍꯧꯕꯗꯨꯗ ꯉꯥꯏꯗꯨꯅ ꯂꯩꯔꯝꯃꯤ꯫ ꯊꯧꯕꯅ ꯂꯥꯏꯖꯗ ꯑꯣꯟꯁꯤꯟꯗꯨꯅ, "ꯅꯃꯥꯟꯅꯕꯤꯔꯣ ꯑꯃꯁꯦ?" ꯂꯥꯏꯖꯁꯨ ꯅꯣꯛꯇꯨꯅ ꯈꯨꯝꯃꯤ, "ꯎꯝ, ꯃꯥꯅꯦ꯫ ꯋꯥ ꯀꯌꯥ ꯉꯥꯡꯖꯗꯕꯅꯤ, ꯃꯁꯥꯒꯤꯅꯤ꯫" "ꯑꯣ, ꯑꯩꯒ ꯂꯥꯛꯃꯤꯟꯅꯔꯤꯁꯦ ꯑꯩꯈꯣꯏ ꯏꯇꯥꯎ ꯁꯛꯍꯦꯟ, ꯈꯪꯅꯧꯋꯣ꯫" "ꯎꯝ꯫ ꯑꯩꯒꯤ ꯏꯇꯥꯁꯤꯅ ꯅꯨꯡꯁꯦꯟ ꯆꯥꯏꯕꯤ ꯀꯧꯏ꯫" ꯑꯁꯨꯝꯅ ꯃꯌꯥꯝꯗꯨ ꯁꯛꯈꯪ ꯃꯥꯏꯈꯪꯅꯔꯤ꯫ ꯁꯛꯍꯦꯟꯗꯤ ꯅꯨꯡꯁꯦꯟꯕꯨ ꯑꯍꯥꯟꯕ ꯎꯕꯃꯛꯇꯗ ꯑꯄꯥꯝ ꯅꯨꯡꯁꯤ ꯐꯥꯎꯈ꯭ꯔꯦ꯫ ꯑꯍꯥꯟꯕ ꯑꯣꯏꯕꯅ ꯃꯥꯒꯤ ꯍꯥꯏꯅꯤꯡꯂꯤꯕ ꯊꯃꯣꯏꯒꯤ ꯋꯥꯗꯤ ꯍꯥꯏꯔꯝꯗ ꯂꯥꯛꯂꯦ꯫ ꯅꯨꯡꯁꯦꯜꯁꯨ ꯁꯛꯍꯦꯟꯕꯨ ꯑꯍꯥꯟꯕ ꯎꯕꯗ ꯑꯄꯥꯝ ꯅꯨꯡꯁꯤ ꯐꯥꯎꯈ꯭ꯔꯦ꯫ ꯅꯨꯃꯤꯠꯇꯨꯃꯁꯨ ꯍꯧꯈ꯭ꯔꯦ꯫ ꯁꯛꯍꯦꯟꯅ ꯃꯔꯨꯞ ꯊꯧꯕꯗ ꯂꯥꯏꯖꯒꯤ ꯃꯃꯥꯟꯅꯕꯤ ꯅꯨꯡꯁꯦꯜꯕꯨ ꯃꯥꯒꯤ ꯁꯤꯟꯕꯤꯌꯨ ꯍꯥꯏꯗꯨꯅ ꯒꯤꯔꯤ ꯒꯤꯔꯤ ꯇꯛꯂꯝꯃꯤ꯫ "ꯏꯇꯥꯎ, ꯑꯩꯒꯤ ꯑꯋꯥꯕꯁꯦ ꯅꯪ ꯑꯃꯨꯛꯇ ꯈꯪꯕꯤꯌꯨ꯫ ꯅꯨꯡꯁꯦꯜꯗꯣ ꯑꯩꯒꯤ ꯌꯥꯅꯕ ꯑꯃꯨꯛꯇ ꯏꯇꯥꯎꯅ ꯂꯥꯏꯖꯗ ꯍꯥꯏꯅꯕꯤꯌꯣꯕ꯫ ꯑꯩ ꯃꯥꯒꯤ ꯋꯥꯈꯜꯗ ꯆꯥꯕ ꯊꯛꯄꯒ ꯑꯝꯇ ꯈꯪꯗ꯭ꯔꯦ꯫ ꯑꯍꯤꯡꯁꯨ ꯇꯨꯝꯗꯦ ꯃꯥꯒꯤ ꯋꯥꯈꯜꯗ꯫" ꯃꯇꯥꯎꯒꯤ ꯃꯇꯧ ꯑꯗꯨꯗ ꯃꯥꯁꯨ ꯌꯥꯔꯛꯏ꯫ "ꯐꯔꯦ ꯏꯇꯥꯎ, ꯅꯪ ꯃꯥꯕꯨ ꯇꯁꯦꯡꯅ ꯅꯨꯡꯁꯤꯕꯃꯛ ꯑꯣꯏꯔꯕꯗꯤ ꯑꯩ ꯂꯥꯏꯖꯗ ꯍꯥꯏꯔꯒ ꯌꯦꯡꯉꯒꯦ꯫ ꯍꯌꯦꯡ ꯑꯩꯈꯣꯏ ꯑꯅꯤ ꯃꯈꯣꯏꯔꯣꯝꯗ ꯆꯠꯂꯨꯁꯤ꯫" "ꯍꯣꯏ ꯏꯇꯥꯎ꯫" ꯃꯔꯨꯞ ꯑꯅꯤꯗꯨ ꯃꯊꯪꯒꯤ ꯅꯨꯃꯤꯠꯇ ꯂꯥꯏꯖꯈꯣꯏꯒꯤ ꯄꯔꯦꯡꯗ ꯂꯥꯛꯏ꯫ ꯃꯈꯣꯏ ꯑꯅꯤꯁꯨ ꯉꯥꯏꯍꯥꯛ ꯂꯩꯔꯒ ꯊꯣꯛꯃꯤꯟꯅꯔꯛꯏ꯫ ꯁꯛꯍꯦꯟ ꯅꯨꯡꯁꯦꯟꯕꯨ ꯎꯕꯗ ꯃꯥꯒꯤ ꯃꯤꯍꯨꯟ ꯑꯗꯨ ꯀꯟꯅ ꯆꯣꯡꯈꯠꯂꯛꯏ꯫ ꯊꯧꯕꯅ ꯂꯥꯏꯖꯗ ꯍꯥꯟꯅ ꯑꯏꯕ ꯆꯩꯕꯥꯛ ꯊꯥꯗꯨꯅ ꯁꯛꯍꯦꯟꯅ ꯅꯨꯡꯁꯦꯟꯕꯨ ꯄꯥꯝꯖꯩ, ꯅꯨꯡꯁꯤ ꯍꯥꯏꯕ ꯈꯪꯍꯟꯈ꯭ꯔꯕꯅꯤ꯫ ꯊꯧꯕ ꯂꯥꯏꯖꯅ ꯌꯥꯅꯤꯡꯕꯒꯤ ꯃꯑꯣꯡ ꯎꯕꯗ ꯃꯥꯒꯤ ꯃꯔꯨꯞꯇ ꯅꯥꯁꯣꯟꯅꯅ ꯍꯥꯏꯔꯛꯏ, "ꯏꯇꯥꯎ, ꯅꯈꯣꯏ ꯑꯅꯤꯁꯤꯗ ꯋꯥꯔꯤ ꯁꯥꯟꯅꯔꯒ ꯂꯩꯔꯝꯃꯨ, ꯑꯩꯈꯣꯏ ꯁꯣꯝꯗ ꯁꯥꯔꯨꯒꯦ꯫" ꯁꯛꯍꯦꯟꯁꯨ ꯇꯞꯂꯞꯅ ꯈꯨꯝꯂꯛꯏ, "ꯍꯣꯏ ꯏꯇꯥꯎ꯫" ꯑꯁꯤ ꯍꯥꯏꯗꯨꯅ ꯊꯧꯕ ꯂꯥꯏꯖꯗ ꯑꯃꯨꯛ ꯑꯣꯟꯁꯤꯟꯗꯨꯅ ꯍꯥꯏꯔꯛꯏ, "ꯂꯥꯏꯖ, ꯑꯁꯣꯝꯒꯤꯁꯤꯗ ꯆꯠꯂꯨꯁꯤ ꯂꯥꯎ꯫ ꯅꯨꯡꯁꯦꯜ, ꯅꯪ ꯑꯩꯈꯣꯏ ꯏꯇꯥꯎꯁꯤꯒ ꯋꯥꯔꯤ ꯉꯥꯏꯍꯥꯛ ꯁꯥꯔꯒ ꯂꯩꯃꯤꯟꯅꯔꯝꯃꯨ꯫" ꯂꯥꯏꯖꯁꯨ ꯑꯃꯨꯛ ꯅꯨꯡꯁꯦꯟꯗ ꯑꯣꯟꯁꯤꯟꯗꯨꯅ ꯍꯥꯏꯔꯛꯏ, "ꯉꯥꯏꯍꯥꯛꯇꯪ ꯂꯩꯔꯝꯃꯨ, ꯌꯥꯝ ꯊꯨꯅ ꯂꯥꯛꯀꯦ꯫" "ꯍꯣꯏ, ꯀꯨꯏꯔꯛꯀꯅꯨꯀꯣ꯫" "ꯎꯝ, ꯀꯨꯏꯔꯣꯏꯌꯦ꯫" ꯃꯈꯣꯏ ꯑꯅꯤꯗꯨ ꯃꯐꯝ ꯑꯃꯗ ꯆꯠꯈ꯭ꯔꯦ꯫ ꯑꯅꯤꯗꯨ ꯂꯦꯞꯇꯨꯅ ꯑꯗꯨꯃꯛ ꯂꯩꯍꯧꯏ꯫ ꯅꯨꯡꯁꯦꯜ ꯇꯨꯃꯤꯟꯅ ꯈꯣꯡꯐꯝ ꯍꯣꯡꯗ ꯂꯦꯞꯇꯨꯅ ꯂꯩ꯫ ꯁꯛꯍꯦꯜꯁꯨ ꯉꯥꯏꯍꯥꯛꯇꯤ ꯇꯨꯃꯤꯟꯅ ꯂꯩ, ꯀꯔꯤ ꯍꯥꯏꯅ ꯍꯥꯏꯒꯗꯕꯅꯣ ꯈꯪꯗꯕꯅ꯫ ꯑꯗꯨꯕꯨ ꯃꯥꯅ ꯅꯨꯄꯥ ꯍꯥꯏꯕꯗꯨ ꯑꯣꯏꯔꯦ, ꯑꯗꯨꯅ ꯋꯥ ꯍꯧꯗꯣꯔꯛꯏ꯫ "ꯅꯨꯡꯁꯦꯜ꯫" ꯅꯨꯡꯁꯦꯜ ꯏꯀꯥꯏꯅ ꯃꯔꯨ ꯂꯨꯛꯊꯔꯒ ꯂꯩ꯫ ꯁꯛꯍꯦꯜꯅ ꯑꯃꯨꯛ ꯃꯈꯥ ꯇꯥꯔꯛꯏ, "ꯂꯥꯏꯖꯅ ꯍꯥꯏꯔꯕ ꯅꯠꯇ꯭ꯔꯣ?" ꯅꯨꯡꯁꯦꯜ ꯏꯀꯥꯏꯅ ꯇꯞꯅ ꯈꯨꯝꯂꯛꯏ, "ꯎꯝ꯫" "ꯑꯗꯣ ꯅꯪꯗꯤ ꯀꯩ ꯈꯜꯂꯤꯕ? ꯅꯪꯒꯤ ꯋꯥ ꯑꯃ ꯇꯥꯕ ꯄꯥꯝꯃꯤ꯫" ꯅꯨꯡꯁꯦꯜ ꯇꯨꯃꯤꯟꯅ ꯑꯃꯨꯛ ꯂꯩꯁꯤꯟꯈ꯭ꯔꯦ꯫ ꯁꯛꯍꯦꯜ ꯅꯨꯡꯁꯦꯜꯅ ꯋꯥ ꯑꯃ ꯐꯥꯎꯕ ꯍꯥꯏꯔꯛꯇ ꯇꯨꯃꯤꯟꯅ ꯂꯩꯁꯤꯟꯈꯤꯕꯗꯨꯗ ꯃꯁꯥꯗꯨ ꯂꯩꯇꯥꯗꯦ, ꯀꯔꯤ ꯄꯥꯎꯈꯨꯝ ꯄꯤꯔꯛꯀꯅꯤ ꯈꯟꯕꯗ꯫ ꯅꯨꯡꯁꯦꯜ ꯃꯔꯨ ꯑꯗꯨꯃꯛ ꯂꯨꯛꯊꯗꯨꯅ ꯋꯥ ꯇꯞꯅ ꯉꯥꯡꯂꯛꯏ, "ꯇꯥ ꯁꯛꯍꯦꯜ, ꯑꯩꯗꯤ ꯂꯥꯏꯔ ꯃꯄꯣꯛꯇ ꯄꯣꯛꯄꯤꯅꯤ꯫ ꯑꯩꯗꯤ ꯏꯃꯥ ꯂꯨꯈ꯭ꯔꯥꯕꯤꯅ ꯌꯣꯛꯄ ꯃꯆꯥꯅꯤ꯫ ꯇꯥ ꯁꯛꯍꯦꯜ ꯍꯣꯏꯒ ꯌꯥꯝ ꯈꯦꯠꯅꯩ꯫ ꯑꯗꯨꯅ ꯇꯥ ꯁꯛꯍꯦꯜ ꯈꯣꯏꯒꯤ ꯏꯃꯨꯡꯅ ꯑꯩꯕꯨ ꯄꯥꯝꯕꯤꯔꯣꯏꯌꯦ꯫" ꯁꯛꯍꯦꯜ ꯃꯁꯛ ꯃꯇꯧ ꯐꯖꯕ, ꯂꯟ ꯊꯨꯝ ꯂꯩꯕ ꯃꯆꯥ ꯃꯁꯨꯅꯤ꯫ ꯃꯇꯣꯝꯇꯁꯨ ꯄꯣꯛꯂꯤꯕꯅꯤ꯫ ꯁꯦꯟꯖꯥꯎ ꯄꯥꯏꯕꯗ ꯃꯈꯥ ꯂꯩꯀꯥꯏꯗ ꯍꯥꯏꯅꯔꯤꯕꯅꯤ꯫ ꯅꯨꯡꯁꯦꯜꯒ ꯌꯦꯡꯅꯔꯨꯕꯗ ꯌꯥꯝꯅ ꯈꯦꯠꯅꯩ꯫ ꯑꯗꯨꯅ ꯅꯨꯡꯁꯦꯜꯅ ꯋꯥꯐꯝ ꯑꯁꯤ ꯍꯥꯏꯔꯛꯄꯅꯤ꯫ ꯁꯛꯍꯦꯜ ꯅꯨꯡꯁꯤꯅ ꯃꯥꯕꯨꯗꯤ ꯅꯨꯡꯁꯤꯔꯦ, ꯄꯥꯎꯈꯨꯝ ꯐꯪꯂꯦ ꯈꯟꯖꯔꯦ꯫ ꯑꯗꯨꯅ ꯃꯣꯃꯣꯟ ꯅꯣꯛꯆꯩ ꯃꯥꯏꯊꯣꯡ ꯑꯗꯨ, ꯑꯗꯨꯒ ꯃꯥꯁꯨ ꯈꯨꯝꯂꯛꯏ, "ꯑꯗꯨꯒꯤꯗꯤ ꯀꯩꯁꯨ ꯈꯜꯂꯨꯅꯨ꯫ ꯑꯩꯅ ꯌꯥꯔꯗꯤ ꯑꯩꯈꯣꯏ ꯏꯃꯨꯡꯒꯤꯁꯨ ꯑꯌꯥꯕꯅꯤ꯫ ꯑꯩꯈꯣꯏ ꯑꯅꯤ ꯅꯨꯡꯁꯤꯅꯅ ꯂꯩꯁꯦ꯫ ꯑꯩꯅ ꯅꯪꯒꯤꯗꯃꯛ ꯂꯦꯞꯂꯤꯌꯦ꯫" ꯅꯨꯡꯁꯦꯜ ꯁꯛꯍꯦꯜꯒꯤ ꯋꯥꯗꯨꯗ ꯄꯥꯎꯈꯨꯝ ꯄꯤꯔꯛꯇ ꯇꯨꯃꯤꯟꯅ ꯁꯛꯍꯦꯜꯗ ꯌꯦꯡꯂꯛꯏ꯫ ꯑꯁꯨꯝꯅ ꯅꯨꯃꯤꯠꯇꯨꯃ ꯍꯧꯈ꯭ꯔꯦ꯫ ꯁꯛꯍꯦꯜ ꯑꯃꯗꯤ ꯅꯨꯡꯁꯦꯜ ꯅꯣꯡꯃ ꯅꯣꯡꯃ ꯄꯥꯎ ꯐꯥꯎꯅꯗꯨꯅ ꯅꯨꯡꯁꯤꯅꯔꯛꯄꯅ ꯌꯥꯝꯅ ꯅꯨꯡꯁꯤꯅꯕ ꯍꯥꯏꯕꯗꯨ ꯑꯣꯏꯔꯦ꯫ ꯇꯠꯅ ꯊꯥꯅꯕ ꯌꯥꯗꯕ ꯊꯃꯣꯏ ꯑꯅꯤꯒꯤ ꯃꯔꯤ ꯑꯣꯏꯈꯤ꯫ ꯑꯃꯅ ꯑꯃꯕꯨ ꯊꯥꯖꯅꯅ ꯌꯥꯝꯅ ꯂꯨꯅ ꯂꯣꯏꯅꯖꯩ꯫ ꯅꯣꯡꯃꯒꯤ ꯅꯨꯃꯤꯠ ꯑꯃꯗꯅꯤ ꯅꯨꯡꯁꯦꯜ ꯃꯥꯒꯤ ꯀꯥꯗ ꯍꯤꯞꯇꯨꯅ ꯋꯥꯈꯜ ꯈꯟꯗꯨꯅ ꯂꯩ꯫ ꯁꯣꯜꯂꯤ ꯃꯆꯤꯟꯗꯁꯨ ꯇꯞꯂꯞꯅ, "ꯀꯔꯤꯒꯨꯝꯕ ꯇꯥ ꯁꯛꯍꯦꯜ ꯍꯣꯏꯒꯤ ꯏꯃꯨꯡꯅ ꯑꯩꯕꯨ ꯄꯥꯝꯕꯤꯗ꯭ꯔꯕꯗꯤ, ꯃꯈꯣꯏꯅ ꯑꯩꯕꯨ ꯑꯣꯠ ꯅꯩꯕ ꯇꯧꯔꯛꯂꯕꯗꯤ ꯑꯩꯗꯤ ꯀꯝꯗꯧꯕ?" ꯅꯨꯡꯁꯦꯜ ꯆꯥꯏꯕꯤꯒꯤ ꯋꯥꯈꯜꯅꯤ꯫ ꯅꯨꯡꯁꯦꯜ ꯁꯛꯍꯦꯜꯗ ꯂꯨꯍꯣꯡꯗꯨꯅ ꯂꯩꯔꯛꯇꯦ꯫ ꯃꯥꯒꯤ ꯃꯃꯥꯅ ꯃꯥꯕꯨ ꯇꯥꯊꯤ ꯇꯥꯊꯤ ꯇꯧꯕ ꯍꯧꯔꯛꯏ꯫ ꯂꯥꯏꯔꯕꯤ ꯐꯤꯃꯟ ꯁꯦꯠꯄꯤꯅꯤ ꯍꯥꯏꯗꯨꯅ ꯃꯥꯒꯤ ꯃꯃꯧꯕꯨ ꯑꯣꯠꯂꯝꯃꯤ꯫ ꯑꯌꯨꯛ ꯑꯉꯟꯕꯒꯤ ꯃꯇꯝꯅꯤ꯫ ꯅꯨꯡꯁꯦꯜ ꯏꯔꯨ ꯃꯥꯏꯊꯖꯗꯨꯅ ꯐꯤ ꯑꯁꯦꯡꯕ ꯁꯦꯠꯇꯨꯅ ꯀꯣꯔꯧ ꯏꯄꯥ ꯏꯕꯨꯡꯉꯣꯒꯤ ꯃꯐꯝꯗ ꯙꯨꯞ ꯊꯥꯃꯩ ꯍꯩ ꯂꯩ ꯀꯠꯇꯨꯅ ꯊꯧꯅꯤꯖꯔꯤ꯫ ꯑꯁꯨꯝꯅ ꯊꯧꯅꯤꯖꯕ ꯂꯣꯏꯔꯛꯄ ꯃꯇꯥꯡꯅꯤ꯫ ꯃꯅꯦꯝꯄꯣꯛ ꯁꯛꯍꯦꯟꯒꯤ ꯃꯃꯥꯅ ꯀꯧꯔꯛꯏ꯫ "ꯍꯩ, ꯇꯥꯕ꯭ꯔꯥ ꯅꯪꯕꯣ? ꯃꯧ!" "ꯏꯃꯥ!" ꯁꯈꯤ ꯑꯁꯥꯎꯕꯒꯤ ꯈꯣꯟꯖꯦꯜꯗ꯫ "ꯑꯦ, ꯅꯪꯗꯤ ꯁꯤꯗ ꯀꯩꯗꯧꯔꯤꯕ? ꯆꯥ ꯂꯣꯟꯈ꯭ꯔꯕꯣ?" "ꯏꯃꯥ, ꯂꯥꯏ ꯄꯨꯖꯥ ꯇꯧꯔꯝꯕꯅꯤ, ꯂꯣꯜꯂꯨꯔꯒꯦ꯫" "ꯀꯔꯤ? ꯍꯧꯖꯤꯛꯇ ꯆꯥ ꯂꯣꯟꯕꯒꯤ ꯃꯇꯝꯂꯣ? ꯅꯨꯃꯤꯠꯅ ꯋꯥꯇꯣꯟ ꯌꯧꯔꯀꯥꯟꯁꯤꯗ ꯍꯧꯖꯤꯛ ꯐꯥꯎꯕ ꯆꯥ ꯂꯣꯟꯗꯅ ꯀꯔꯤ ꯇꯧꯔꯒ ꯂꯩꯒꯦ? ꯁꯠ ꯁꯠ ꯂꯣꯜꯂꯣ, ꯂꯥꯏꯔꯤꯛ ꯆꯨꯗꯠꯅꯕꯤꯁꯤꯗꯤ!" ꯅꯨꯡꯁꯦꯜ ꯃꯅꯦꯝꯄꯣꯛꯀꯤ ꯀꯜꯂꯕ ꯋꯥꯍꯩ ꯑꯗꯨꯗ ꯃꯕꯨꯛꯅꯤꯡ ꯅꯨꯡꯁꯤꯔꯛꯏ, ꯌꯥꯝꯅ ꯇꯣꯟꯊꯅ ꯈꯨꯝꯖꯔꯛꯏ꯫ "ꯍꯣꯏ, ꯏꯃꯥ꯫" ꯅꯨꯡꯁꯦꯜ ꯏꯃꯨꯡꯗ ꯆꯪꯈ꯭ꯔꯦ꯫ ꯁꯈꯤ ꯅꯨꯡꯁꯦꯜꯅ ꯆꯪꯈꯤꯕꯗꯨ ꯌꯦꯡꯗꯨꯅ ꯃꯆꯤꯟ ꯑꯗꯨ ꯄꯣꯝꯊꯣꯛꯂꯒ ꯂꯩꯍꯧꯏ꯫ ꯍꯥꯏꯔꯛꯏ ꯃꯆꯤꯟꯗꯁꯨ ꯈꯣꯟꯖꯦꯜ ꯍꯧꯔꯞ ꯅꯨꯡꯁꯦꯜꯕꯨ ꯇꯥꯅꯕ꯫ "ꯀꯔꯥꯏꯗꯒꯤ ꯁꯨꯅꯤꯡꯗꯕꯤ ꯏꯃꯧ ꯑꯃ ꯐꯪꯂꯨꯗꯅ ꯑꯩꯁꯦ ꯍꯅꯨꯊꯪ ꯑꯁꯤꯗ ꯁꯤꯐꯝ ꯅꯥꯐꯝꯒ ꯑꯃꯠꯇ ꯈꯪꯉꯔꯣꯏ꯫ ꯅꯨꯃꯤꯠꯅ ꯋꯥꯇꯣꯟ ꯌꯧꯔꯁꯤ ꯐꯥꯎꯕ ꯍꯧꯖꯤꯛꯇ ꯂꯥꯏ ꯄꯨꯖꯥ ꯇꯧꯔꯤ꯫ ꯉꯁꯥꯏꯗꯒꯤ ꯀꯩꯗꯧꯔꯒ ꯂꯩꯕꯅꯣ ꯈꯪꯗꯦ꯫ ꯑꯩꯁꯦ ꯃꯥꯡꯖꯔꯦꯗꯀꯣ꯫ ꯁꯈꯤ ꯑꯩꯒꯤ ꯂꯥꯏꯕꯛꯁꯦ ꯑꯣꯟꯊꯣꯛꯅꯁꯨ ꯊꯤꯈ꯭ꯔꯦ꯫" ꯋꯥꯁꯦ ꯍꯥꯏꯅ ꯍꯥꯏꯅ ꯁꯈꯤ ꯌꯨꯝꯗꯒꯤ ꯊꯣꯛꯈ꯭ꯔꯦ꯫ ꯅꯨꯡꯁꯦꯜꯁꯨ ꯃꯅꯦꯝꯅ ꯉꯥꯡꯂꯤꯕꯁꯤꯡ ꯑꯗꯨ ꯇꯨꯃꯤꯟꯅ ꯇꯥꯗꯨꯅ ꯂꯩꯍꯧꯏ꯫ ꯅꯨꯡꯁꯦꯜ ꯋꯥꯈꯜ ꯑꯁꯦ ꯈꯟꯖꯤꯜꯂꯨꯕꯗ ꯃꯁꯥꯗꯨ ꯑꯀꯤꯕ ꯐꯥꯎꯏ꯫ ꯇꯟꯖꯥꯗꯨꯗ ꯃꯃꯥꯅ ꯀꯧꯔꯛꯏ꯫ "ꯏꯕꯦꯝꯃ, ꯅꯪꯕꯨ ꯂꯥꯛꯑꯣꯅꯦ, ꯆꯥꯛꯁꯦ ꯏꯪꯈꯤꯗꯣꯔꯦꯅꯦ, ꯆꯥꯊꯣꯛꯅꯕ ꯇꯧꯔꯁꯤ ꯂꯥꯛꯑꯣ꯫" ꯅꯨꯡꯁꯦꯜ ꯃꯃꯥꯅ ꯀꯧꯔꯛꯄꯗꯨꯗ ꯈꯪꯄ꯭ꯔꯦꯛ ꯍꯦꯛ ꯈꯪꯉꯤ꯫ ꯃꯊꯕꯥꯛꯇ ꯅꯝꯖꯗꯨꯅ ꯁꯣꯔ ꯁꯥꯡꯅ ꯍꯣꯟꯗꯣꯛꯏ, ꯑꯗꯨꯒ ꯃꯥꯁꯨ ꯈꯨꯝꯂꯛꯏ, "ꯍꯣꯏ ꯏꯃꯥ, ꯂꯥꯛꯑꯒꯦ꯫" ꯃꯊꯪꯒꯤ ꯅꯨꯃꯤꯠꯅꯤ꯫ ꯁꯛꯍꯦꯟ ꯅꯨꯡꯁꯦꯜꯕꯨ ꯎꯅꯕ ꯂꯥꯛꯏ꯫ ꯊꯧꯕꯒ ꯂꯥꯏꯖꯒꯁꯨ ꯎꯅꯗꯨꯅ ꯋꯥꯔꯤ ꯁꯥꯟꯅꯔꯤ꯫ ꯃꯈꯣꯏ ꯑꯅꯤꯁꯨ ꯇꯣꯉꯥꯟꯅ ꯐꯝꯗꯨꯅ ꯋꯥꯔꯤ ꯁꯥꯟꯅꯔꯤ꯫ ꯊꯧꯕꯅ ꯂꯥꯏꯖꯗ ꯍꯥꯏꯔꯛꯏ, "ꯂꯥꯏꯖ, ꯑꯩ ꯃꯊꯥ ꯌꯥꯝ ꯁꯥꯔꯦ꯫" ꯂꯥꯏꯖꯁꯨ ꯊꯧꯕꯒꯤ ꯌꯥꯝ ꯃꯥꯟꯅ ꯍꯥꯏꯔꯛꯂꯤꯕ ꯋꯥꯗꯨꯗ ꯃꯥꯁꯨ ꯅꯨꯡꯉꯥꯏꯇꯅ, "ꯀꯩꯒꯤ ꯃꯊꯥꯅꯣ ꯁꯥꯔꯤꯕꯣ?" ꯊꯧꯕ ꯄꯤꯁꯨꯝ ꯑꯅꯤ ꯁꯨꯛꯆꯤꯟꯅꯗꯨꯅ ꯌꯥꯝꯅ ꯑꯋꯥꯕꯒꯤ ꯁꯛꯐꯝꯗ, "ꯏꯃꯥꯅ ꯅꯨꯄꯤ ꯊꯤꯖꯜꯂꯣ ꯍꯥꯏꯔꯦ꯫" ꯊꯧꯕꯅ ꯍꯥꯏꯔꯛꯂꯤꯕ ꯋꯥꯗꯨꯗ ꯂꯥꯏꯖ ꯈꯖꯤꯛ ꯅꯣꯛꯂꯒ, "ꯏꯁ, ꯑꯗꯨꯒꯤ ꯑꯣꯏꯔꯦ ꯅꯪꯅ ꯋꯥꯈꯜꯒ ꯅꯨꯡꯉꯥꯏꯇ꯭ꯔꯤꯁꯦ?" ꯑꯗꯣ ꯅꯪꯕꯨ ꯀꯩ ꯈꯜꯂꯤꯒꯦ?" ꯂꯥꯏꯖ ꯊꯧꯕꯅ ꯃꯉꯣꯟꯗ ꯑꯣꯟꯁꯤꯜꯂꯛꯇꯨꯅ ꯍꯥꯏꯔꯛꯄꯗꯨꯗ ꯉꯛꯂꯞꯅ, "ꯀꯩꯅꯣ? ꯀꯩ ꯋꯥꯅꯣ ꯍꯥꯏꯁꯦ?" "ꯑꯁ, ꯑꯩꯈꯣꯏꯅꯤ ꯆꯦꯜꯂꯁꯦ ꯍꯥꯏꯕ, ꯂꯨꯍꯣꯡꯂꯁꯦ ꯍꯥꯏꯕ꯫" "ꯑꯁ, ꯃꯇꯝ ꯈꯔ ꯉꯥꯏꯈꯣꯕ꯫" "ꯅꯪꯒꯤ ꯃꯇꯝꯗꯣ ꯉꯥꯏꯔꯤꯉꯩꯗ ꯏꯃꯥꯅ ꯑꯩꯕꯨ ꯅꯨꯄꯤ ꯑꯇꯣꯞꯄꯒ ꯂꯨꯍꯣꯡꯕꯤꯔꯅꯤ꯫ ꯅꯪ ꯑꯗꯨꯝ ꯂꯩꯍꯧꯔꯒꯦ ꯍꯥꯏꯕ꯭ꯔꯣ?" "ꯇꯥ ꯊꯧꯕ, ꯑꯗꯨꯃꯥꯏꯅ ꯇꯧꯅꯨꯀꯣ꯫ ꯑꯩꯕꯨ ꯀꯔꯤ ꯍꯥꯏꯅ ꯄꯥꯎꯈꯨꯝ ꯄꯤꯌꯨ ꯍꯥꯏꯕꯅꯣ?" "ꯌꯥꯔꯦ, ꯍꯥꯏꯅꯤꯡꯕ ꯍꯦꯛꯇ ꯍꯥꯏꯌꯨ꯫" "ꯑꯁ, ꯅꯪꯁꯤꯗꯤ꯫" ꯂꯥꯏꯖ ꯏꯀꯥꯏꯅ ꯂꯩ꯫ ꯊꯧꯕꯁꯨ ꯂꯥꯏꯖꯒꯤ ꯏꯀꯥꯏ ꯈꯥꯡꯖꯕ ꯃꯇꯧ ꯑꯗꯨꯗ ꯅꯨꯡꯁꯤꯅ ꯌꯦꯡꯂꯤ꯫ ꯑꯗꯨꯒ ꯑꯃꯨꯛꯁꯨ ꯍꯥꯏꯔꯛꯏ, "ꯌꯥꯔꯕ ꯅꯠꯇ꯭ꯔꯣ?" ꯂꯥꯏꯖ ꯄꯥꯎꯈꯨꯝ ꯑꯣꯏꯅ ꯃꯣꯃꯣꯟ ꯃꯤꯅꯣꯛ ꯑꯃ ꯇꯝꯂꯛꯏ꯫ ꯊꯧꯕꯅ, "ꯑꯗꯨꯗꯤ ꯑꯩ ꯍꯣꯔꯦꯟ ꯑꯊꯦꯡꯕꯗ ꯂꯥꯛꯀꯦ, ꯑꯩꯕꯨ ꯉꯥꯏꯔꯝꯃꯨ꯫" "ꯎꯝ꯫" ꯁꯣꯝꯗ ꯅꯨꯡꯁꯦꯜꯅ, "ꯇꯥ ꯁꯛꯑꯦꯠ, ꯑꯩꯈꯣꯏꯅꯤꯒꯤ ꯄꯟꯊꯨꯡ ꯌꯧꯒꯗꯕ ꯃꯥꯟꯗ꯭ꯔꯦ꯫" "ꯀꯩꯒꯤꯅꯣ ꯑꯗꯨꯃꯥꯏꯅ ꯍꯥꯏꯔꯤꯗꯤ? ꯄꯟꯊꯨꯡ ꯌꯧꯅꯕ ꯑꯩꯅ ꯄꯨꯒꯅꯤ꯫ ꯅꯪꯅ ꯌꯥꯝ ꯆꯤꯡꯅꯔꯒꯅ ꯉꯁꯤ ꯆꯦꯟꯈ꯭ꯔꯁꯦ꯫" "ꯃꯗꯨꯒꯤ ꯃꯇꯝ ꯋꯥꯠꯂꯤꯌꯦ꯫ ꯃꯇꯝ ꯈꯔ ꯉꯥꯏꯈꯣ꯫ ꯏꯃꯥꯒꯤ ꯁꯦꯕꯥ ꯃꯇꯝ ꯈꯔ ꯇꯧꯖꯈꯤꯒꯦ꯫" "ꯍꯣꯏ, ꯐꯔꯦ꯫ ꯑꯩꯁꯨ ꯅꯪꯅ ꯍꯥꯏꯕꯗꯣ ꯌꯥꯔꯒꯦ꯫ ꯑꯗꯣ ꯑꯩꯈꯣꯏ ꯑꯅꯤ ꯀꯥꯏꯅꯕꯗꯤ ꯌꯥꯔꯣꯏꯀꯣ?" "ꯀꯥꯏꯅꯔꯣꯏꯌꯦ꯫ ꯃꯇꯝ ꯑꯗꯨ ꯐꯥꯎꯕꯗꯤ ꯋꯥꯔꯁꯨ ꯋꯥꯅ ꯉꯥꯏꯈꯤꯁꯦ꯫" ꯃꯊꯪꯒꯤ ꯅꯣꯡꯉꯥꯜꯂꯛꯄꯗ ꯂꯥꯏꯖꯗꯨ ꯆꯦꯜꯂꯦ ꯍꯥꯏꯗꯨꯅ ꯅꯨꯄꯥ ꯃꯌꯨꯝꯒꯤ ꯃꯤꯁꯤꯡꯅ ꯄꯥꯎ ꯍꯥꯏꯗꯣꯛꯄ ꯂꯥꯛꯏ꯫ ꯄꯥꯎ ꯍꯥꯏꯗꯣꯛꯄ ꯂꯥꯛꯄꯒꯤ ꯑꯍꯟꯁꯤꯡꯒꯤ ꯆꯥ ꯂꯣꯟꯕꯗꯨ ꯅꯨꯡꯁꯦꯜꯅ ꯇꯧꯔꯝꯃꯤ꯫ ꯑꯁꯨꯝꯅ ꯑꯍꯜ ꯃꯁꯦꯟꯁꯨ ꯌꯥꯅꯔꯦ꯫ ꯂꯥꯏꯖꯕꯨ ꯅꯨꯄꯥ ꯃꯌꯨꯝꯒꯤ ꯃꯤꯅ ꯅꯨꯃꯤꯠ ꯇꯥꯗ꯭ꯔꯤꯉꯩ ꯃꯌꯨꯝꯗ ꯊꯤꯟꯕꯤꯔꯛꯎ ꯍꯥꯏꯅ ꯍꯥꯏꯔꯝꯃꯤ꯫ ꯑꯁꯨꯝꯅ ꯃꯇꯝ ꯈꯔꯒꯤ ꯃꯇꯨꯡꯅꯤ꯫ ꯂꯨꯍꯣꯡꯅꯕ ꯅꯨꯃꯤꯠꯁꯨ ꯂꯦꯞꯅꯕ ꯃꯇꯝꯅꯤ꯫ ꯂꯥꯏꯖ ꯑꯃꯗꯤ ꯅꯨꯡꯁꯦꯜ ꯂꯥꯏꯖꯒꯤ ꯄꯨꯒꯗꯕ ꯃꯐꯤ ꯃꯔꯣꯟ ꯃꯌꯥꯝ ꯑꯗꯨ ꯂꯣꯏꯁꯤꯟꯃꯤꯟꯅꯔꯝꯃꯤ꯫ ꯂꯥꯏꯖꯅ ꯃꯥꯒꯤ ꯃꯐꯤꯁꯤꯡ ꯑꯗꯨ ꯄꯨꯊꯣꯛꯂꯒ ꯐꯃꯨꯡ ꯃꯊꯛ ꯑꯗꯨꯗ ꯊꯝꯃꯤ, ꯑꯗꯨꯒ ꯐꯤꯁꯤꯡꯗꯨ ꯂꯣꯏꯁꯤꯟ ꯂꯣꯏꯁꯤꯟ ꯋꯥꯔꯤꯁꯨ ꯁꯥꯟꯅꯩ ꯑꯅꯤꯗꯣ꯫ ꯅꯨꯡꯁꯦꯜꯅ, "ꯁꯤꯗꯒꯤꯗꯤ ꯅꯪꯁꯨ ꯂꯨꯍꯣꯡꯈ꯭ꯔꯅꯤ, ꯑꯗꯒꯤꯗꯤ ꯏꯇꯣꯝꯇ ꯂꯩꯍꯧꯔꯅꯤ꯫ ꯑꯁ, ꯈꯜꯂꯨꯔꯒ ꯌꯥꯝ ꯇꯜꯂꯤꯗ꯫" "ꯏꯁ, ꯌꯥꯔꯦ ꯏꯕꯦꯝꯃ, ꯑꯩ ꯂꯨꯍꯣꯡꯕ ꯂꯣꯏꯔꯒ ꯅꯪꯒ ꯇꯥ ꯁꯛꯑꯦꯟꯒ ꯆꯦꯜꯍꯟꯗꯣꯏꯅꯤ꯫ ꯑꯥꯗꯗꯤ ꯇꯥ ꯁꯛꯑꯦꯟ ꯍꯣꯏꯒ ꯇꯥ ꯊꯧꯕ ꯍꯣꯏꯒ ꯌꯨꯝ ꯑꯩꯈꯣꯏ ꯑꯅꯤ ꯅꯛꯅꯔꯤꯕ ꯁꯨꯃꯥꯏꯅ ꯇꯞ ꯅꯛꯅꯩ꯫ ꯑꯗꯨꯅ ꯑꯩꯈꯣꯏ ꯑꯅꯤꯗꯤ ꯑꯗꯨꯝ ꯄꯨꯟꯗꯣꯏꯅꯤ꯫ ꯑꯗꯨꯒꯤ ꯅꯪꯅ ꯋꯥꯕꯤꯒꯗꯕ ꯅꯠꯇꯦ꯫ ꯑꯗꯨꯒꯤ ꯁꯔꯨꯛ ꯅꯪꯒꯤ ꯄꯨꯅꯕ ꯑꯎꯟꯄꯣꯠ ꯂꯥꯡꯁꯤꯜꯂꯣ꯫" "ꯌꯥꯔꯦꯍꯦ ꯅꯪꯁꯨ, ꯑꯩꯗꯤ ꯂꯨꯍꯣꯡꯈꯤꯔꯣꯏ꯫" "ꯍꯣꯏꯗ, ꯍꯣꯏꯗ, ꯃꯇꯝꯗꯣ ꯌꯧꯔꯛꯂꯒ ꯈꯪꯕ ꯍꯥꯏꯗꯨꯅꯤ꯫" ꯃꯈꯣꯏ ꯑꯅꯤꯗꯨ ꯑꯃꯨꯛꯁꯨ ꯅꯣꯛꯃꯤꯟꯅꯩ꯫ ꯅꯨꯡꯁꯦꯜ ꯃꯥꯒ ꯂꯨꯅ ꯇꯤꯟꯅꯖꯕꯤ ꯃꯇꯥꯔꯣꯏ ꯂꯨꯍꯣꯡꯈ꯭ꯔꯅꯤ ꯈꯟꯗꯨꯅ ꯅꯨꯡꯉꯥꯏꯖꯗꯦ꯫ ꯃꯗꯨ ꯈꯪꯕꯅ ꯂꯥꯏꯖꯅꯁꯨ ꯐꯥꯒꯤ ꯈꯔ ꯇꯧꯗꯨꯅ ꯅꯨꯡꯁꯦꯜꯕꯨ ꯅꯣꯛꯍꯜꯂꯤ꯫ ꯑꯗꯨꯒ ꯑꯃꯔꯣꯝꯗꯁꯨ ꯁꯛꯍꯦꯟꯒ ꯊꯧꯕꯒꯁꯨ ꯌꯨꯝꯊꯪꯅꯕꯅꯤ꯫ ꯑꯗꯨꯒꯤ ꯂꯥꯏꯖꯅ ꯐꯥꯒꯤ ꯃꯔꯛꯇ ꯌꯥꯎꯁꯤꯜꯂꯛꯄꯅꯤ꯫ ꯑꯁꯨꯝꯅ ꯃꯇꯝꯗꯤ ꯍꯧꯈꯤꯕꯅ ꯂꯥꯏꯖ ꯑꯃꯗꯤ ꯊꯧꯕꯁꯨ ꯆꯠꯅꯕꯤ ꯃꯇꯨꯡ ꯏꯟꯅ ꯂꯨꯍꯣꯡꯈ꯭ꯔꯦ꯫ ꯊꯧꯕ ꯂꯨꯍꯣꯡꯈ꯭ꯔꯕꯅꯤꯅ ꯁꯛꯍꯦꯟꯗꯤ ꯅꯨꯡꯁꯦꯜꯕꯨ ꯎꯅꯕ ꯆꯠꯄꯗꯨ ꯃꯇꯣꯝꯇ ꯆꯠꯂꯝꯃꯤ꯫ ꯅꯣꯡꯃꯒꯤ ꯅꯨꯃꯤꯠꯅꯤ꯫ ꯁꯛꯍꯦꯟ ꯑꯃꯗꯤ ꯂꯥꯏꯖ ꯃꯈꯣꯏ ꯑꯅꯤꯅ ꯍꯦꯛ ꯍꯦꯛ ꯎꯅꯕ ꯎ ꯃꯈꯣꯡ ꯑꯗꯨꯗ ꯎꯅꯔꯝꯃꯤ꯫ ꯁꯛꯍꯦꯟꯅ, "ꯃꯤꯗꯤ ꯂꯣꯏ ꯂꯨꯍꯣꯡꯈ꯭ꯔꯦ, ꯑꯩꯈꯣꯏ ꯑꯅꯤꯁꯨ ꯍꯣꯡꯕ ꯌꯥꯔꯕꯅꯤ꯫" "ꯇꯥ ꯁꯛꯍꯦꯟ, ꯃꯇꯝ ꯈꯔ ꯉꯥꯏꯈꯣꯕ, ꯌꯥꯝꯅꯅꯦ ꯉꯥꯏꯉꯝꯗꯕ ꯇꯧꯒꯅꯨ꯫" "ꯑꯗꯨꯒꯤ ꯋꯥ ꯅꯠꯇꯤꯌꯦ꯫ ꯅꯪꯕꯨ ꯅꯨꯡꯁꯤꯕꯒꯤ ꯍꯥꯏꯕꯅꯤ꯫ ꯅꯪꯗꯤ ꯑꯩꯕꯨ ꯅꯨꯡꯁꯤꯗꯕ ꯃꯥꯜꯂꯦ꯫" "ꯑꯗꯨꯃꯥꯏꯅ ꯈꯟꯒꯅꯨ꯫ ꯑꯗꯨꯒꯤ ꯅꯠꯇꯦꯕ꯫ ꯑꯩꯗꯤ ꯍꯥꯟꯅꯁꯨ ꯍꯥꯏꯈ꯭ꯔꯦ, ꯏꯃꯥꯒꯤ ꯁꯦꯕꯥ ꯃꯇꯝ ꯈꯔꯒ ꯇꯧꯖꯈꯤꯒꯦ ꯍꯥꯏꯅ꯫ ꯑꯗꯨꯒ ꯅꯅꯥꯎꯅ ꯃꯇꯝ ꯆꯥꯔꯕ ꯀꯥꯟꯗ ꯍꯥꯏꯖꯔꯛꯀꯦ꯫" "ꯍꯣꯏ, ꯃꯇꯝꯗꯣ ꯈꯔ ꯅꯛꯁꯤꯜꯍꯜꯂꯨ꯫ ꯏꯃꯥꯁꯨ ꯑꯩꯈꯣꯏꯅꯤ ꯆꯪꯗꯅ ꯁꯦꯕꯥ ꯇꯧꯁꯦꯕ꯫" "ꯍꯣꯏ꯫" ꯅꯨꯃꯤꯠꯇꯨꯒꯤ ꯅꯨꯃꯤꯗꯥꯡꯒꯤ ꯃꯇꯝꯅꯤ꯫ ꯅꯨꯡꯁꯦꯜ ꯏꯟꯁꯥꯡ ꯁꯦꯝꯅ ꯁꯦꯝꯅ ꯋꯥꯈꯜ ꯈꯜꯂꯤ꯫ ꯁꯛꯀꯤ ꯆꯥꯛꯈꯨꯝ ꯆꯪꯂꯛꯇꯨꯅ ꯂꯋꯥꯏꯗ ꯂꯥꯛꯊꯔꯛꯏ꯫ "ꯍꯥꯏ, ꯃꯧ, ꯀꯔꯤ ꯏꯟꯁꯥꯡꯅꯣ ꯊꯣꯡꯂꯤꯗꯨꯅ?" ꯅꯨꯡꯁꯦꯜ ꯈꯣꯟꯖꯦꯜ ꯇꯞꯂꯞ ꯈꯨꯝꯂꯛꯏ꯫ "ꯏꯃꯥ, ꯀꯣꯕꯤ ꯊꯣꯡꯂꯤꯌꯦ꯫" "ꯑꯦ, ꯑꯗꯨꯒꯤ ꯏꯟꯁꯥꯡꯗꯨꯗꯤ ꯀꯅꯥꯅ ꯆꯥꯅꯤꯅꯦ ꯊꯣꯡꯂꯤꯕ, ꯍꯥ? ꯑꯩꯅ ꯉꯁꯥꯏ ꯅꯪꯉꯣꯟꯗ ꯉꯥ ꯊꯣꯡꯉꯨ ꯍꯥꯏꯔꯝꯕꯗꯥꯏꯅꯦ? ꯅꯪꯒꯤꯁꯦ ꯑꯩꯉꯣꯟꯗ ꯎꯁꯤꯠꯇ꯭ꯔꯤꯕ ꯍꯥꯏꯕꯗꯨꯔꯣ? ꯅꯃꯥ ꯂꯨꯈ꯭ꯔꯥꯕꯤꯗꯨꯅ ꯑꯁꯤꯒꯤ ꯑꯦꯟꯁꯥꯡ ꯑꯁꯦ ꯊꯣꯡꯉꯣ ꯍꯥꯏꯔꯛꯄ꯭ꯔꯣ, ꯍꯥ? ꯈꯪꯅꯤꯗꯅ ꯅꯪ, ꯑꯩꯕꯨ ꯎꯁꯤꯠꯇꯕ, ꯑꯩꯕꯨ ꯁꯤꯡꯅꯕ꯫" ꯃꯩꯊꯛꯇ ꯂꯩꯔꯤꯕ ꯑꯦꯟꯁꯥꯡ ꯑꯗꯨ ꯆꯦꯒꯞꯅ ꯆꯞꯇꯨꯅ ꯆꯥꯛꯈꯨꯝ ꯑꯗꯨꯗ ꯖꯣꯔꯣ ꯂꯥꯎꯅ ꯍꯩꯗꯣꯛꯏ꯫ ꯅꯨꯡꯁꯦꯜ ꯑꯦꯟꯁꯥꯡ ꯃꯍꯤ ꯑꯁꯥꯕꯗꯨ ꯃꯁꯥꯗ ꯈꯖꯤꯛ ꯆꯣꯡꯉꯤ꯫ ꯁꯈꯤꯅ ꯃꯈꯥ ꯇꯥꯔꯛꯏ꯫ "ꯈꯪꯕ꯭ꯔꯥ ꯅꯪ? ꯅꯪ ꯌꯥꯝꯅ ꯆꯥꯅꯤꯡꯕ ꯅꯠꯇ꯭ꯔꯣ ꯀꯣꯕꯤꯁꯦ? ꯆꯥꯔꯣ ꯅꯪ꯫" ꯁꯈꯤ ꯐꯦꯠ ꯍꯥꯏꯗꯣꯛꯂꯒ ꯊꯣꯛꯈꯤ꯫ ꯋꯥꯈꯜꯁꯤꯡꯗꯨ ꯈꯜꯂꯤꯉꯩ ꯅꯨꯡꯁꯦꯜ ꯃꯅꯦꯝꯄꯣꯛꯀꯤ ꯃꯇꯧ ꯑꯗꯨ ꯅꯤꯡꯉꯝꯗ ꯌꯦꯡꯗꯨꯅ ꯂꯩꯍꯧꯏ꯫ ꯅꯨꯡꯁꯦꯜ ꯃꯥꯅ ꯋꯥꯈꯜ ꯈꯜꯂꯤꯉꯩ ꯃꯈꯨꯠꯇ ꯊꯥꯡꯅ ꯂꯦꯟꯁꯤꯟꯕꯗꯨ ꯈꯪꯉꯨꯗ꯭ꯔꯦ꯫ ꯇꯧꯔꯤꯕ ꯃꯥꯒꯤ ꯃꯇꯧ ꯑꯗꯨꯗ ꯃꯃꯥ ꯇꯥꯃꯨꯅ ꯉꯛꯅ ꯑꯃꯗꯤ ꯄꯥꯈꯠꯅ ꯍꯥꯏꯔꯛꯏ, "ꯏꯕꯦꯝꯃ, ꯀꯔꯤꯅꯣ ꯇꯧꯔꯤꯕꯗꯨꯕꯣ? ꯅꯈꯨꯠꯇꯣ ꯏ ꯉꯥꯛꯇ ꯉꯥꯏꯔꯦ!" ꯃꯃꯥꯅ ꯍꯥꯏꯔꯛꯄꯗꯨꯗ ꯒ꯭ꯌꯥꯟ ꯂꯥꯛꯏ꯫ ꯅꯨꯡꯁꯦꯜ ꯃꯈꯨꯠ ꯑꯗꯨ ꯊꯥꯡ ꯁꯣꯔꯤ ꯑꯗꯨꯅ ꯂꯣꯏꯅ ꯂꯦꯟꯊꯠꯂꯝꯂꯦ꯫ ꯃꯗꯨ ꯎꯕꯗ ꯅꯨꯡꯁꯦꯜꯗꯨ ꯀꯞꯂꯛꯏ꯫ ꯅꯥꯕꯅꯁꯨ ꯂꯣꯏꯔꯦ, ꯆꯤꯛ ꯆꯤꯛ ꯂꯥꯎꯏ꯫ ꯇꯥꯃꯨ ꯆꯦꯟꯁꯤꯟꯗꯨꯅ ꯃꯆꯥꯒꯤ ꯑꯁꯣꯛꯄ ꯃꯈꯨꯠꯇꯒꯤ ꯆꯦꯟꯊꯔꯛꯂꯤꯕ ꯏꯁꯤꯡ ꯑꯗꯨ ꯃꯥꯒꯤ ꯐꯤꯖꯤ ꯑꯗꯨꯅ ꯇꯩꯊꯣꯛꯏ꯫ ꯑꯗꯨꯒ ꯐꯤ ꯃꯆꯦꯠ ꯈꯔ ꯁꯦꯒꯥꯏꯔꯒ ꯃꯆꯥꯒꯤ ꯑꯁꯣꯛꯄ ꯃꯄꯥ ꯑꯗꯨꯗ ꯌꯦꯠꯁꯤꯟꯕꯤ꯫ "ꯏꯟꯁꯥꯡ ꯁꯦꯝꯃꯨ ꯍꯥꯏꯔꯒ ꯅꯪꯗꯤ ꯅꯈꯨꯠ ꯑꯣꯏꯅ ꯁꯦꯝ ꯂꯩꯔꯕꯣ? ꯅꯠꯇꯦ, ꯀꯔꯤ ꯋꯥꯈꯜꯕꯨ ꯈꯜꯂꯤꯅꯣ? ꯃꯁꯤꯗꯤ ꯏꯟꯁꯥꯡꯁꯦ ꯁꯦꯝꯃꯨ ꯍꯥꯏꯔꯒ꯫" ꯅꯨꯡꯁꯦꯜ ꯈꯨꯝꯗꯦ, ꯇꯨꯃꯤꯟꯅ ꯆꯩꯅꯥ ꯈꯥꯡꯗꯨꯅ ꯂꯩ꯫ ꯇꯥꯃꯨꯅ ꯃꯈꯥ ꯇꯥꯅ ꯍꯥꯏꯔꯛꯏ, "ꯑꯁꯤꯗ ꯐꯝꯂꯒ ꯂꯩꯔꯣ, ꯏꯃꯥ ꯂꯣꯏꯁꯤꯟꯕꯤꯔꯒꯦ꯫" "ꯍꯣꯏ, ꯏꯃꯥ꯫" ꯅꯨꯡꯁꯦꯜ ꯃꯃꯥꯅ ꯐꯝꯂꯝꯕ ꯐꯥꯟ ꯑꯗꯨꯗ ꯐꯝꯗꯨꯅ ꯂꯩꯈ꯭ꯔꯦ꯫ ꯃꯃꯥꯅ ꯏꯟꯁꯥꯡ ꯑꯗꯨ ꯃꯈꯥ ꯇꯥꯅ ꯁꯦꯝꯂꯤ꯫ ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯅꯨꯃꯤꯠꯅꯤ꯫ ꯑꯅꯤꯗꯨ ꯍꯥꯟꯅꯒꯨꯝ ꯃꯈꯣꯏꯒꯤ ꯎꯅꯐꯝ ꯑꯗꯨꯗ ꯑꯃꯨꯛ ꯎꯅꯔꯝꯃꯤ꯫ ꯁꯛꯍꯦꯟꯅ ꯅꯨꯡꯁꯦꯜꯒꯤ ꯃꯈꯨꯠ ꯑꯁꯣꯛꯄꯗꯨꯗ ꯍꯪꯂꯛꯏ, "ꯀꯩꯗꯧꯔꯒꯦ ꯅꯈꯨꯠꯇꯨꯅ?" "ꯉꯔꯥꯡ ꯏꯟꯁꯥꯡ ꯁꯦꯝꯕꯗ ꯊꯥꯡ ꯁꯣꯔꯤꯅ ꯂꯦꯟꯁꯤꯜꯂꯤꯅꯦ꯫" "ꯐꯖꯅ ꯇꯧ ꯌꯥꯗ꯭ꯔꯣ ꯅꯪꯕꯣ? ꯀꯔꯤ ꯋꯥꯈꯜ ꯈꯜꯂꯒ ꯁꯦꯝꯂꯤꯕ ꯏꯟꯁꯥꯡꯗꯨꯅ? ꯅꯈꯨꯠꯀ ꯁꯣꯛꯈꯩ ꯁꯦꯝꯂꯤꯕ ꯏꯟꯁꯥꯡꯗꯨꯕꯣ?" ꯅꯨꯡꯁꯦꯜ ꯅꯣꯛꯂꯗꯨꯅ ꯈꯨꯝꯂꯛꯏ, "ꯇꯥ ꯁꯛꯍꯦꯟꯒꯤ ꯋꯥꯈꯜꯗ ꯁꯣꯏꯔꯤꯅꯤ꯫" ꯁꯛꯍꯦꯟꯁꯨ ꯅꯣꯛꯂꯛꯏ꯫ ꯅꯨꯡꯁꯦꯜꯒꯤ ꯋꯥꯍꯩ ꯑꯗꯨꯗ ꯁꯛꯍꯦꯟꯅ ꯑꯃꯨꯛ ꯍꯥꯏꯔꯛꯏ, "ꯑꯗꯣ ꯑꯩꯈꯣꯏ ꯑꯅꯤ ꯁꯨꯝꯅ ꯀꯌꯥꯝ ꯀꯨꯏꯅ ꯂꯩꯈꯤꯁꯦ ꯍꯥꯏꯅꯣ?" ꯅꯨꯡꯁꯦꯜ ꯁꯛꯍꯦꯟꯅ ꯑꯁꯨꯝꯅ ꯇꯛꯁꯤꯜꯂꯛꯄꯗꯨꯗ ꯃꯥꯁꯨ ꯅꯨꯡꯁꯤꯕ ꯀꯧꯕꯅ ꯑꯁꯨꯝꯅ ꯍꯥꯏꯔꯛꯏ, "ꯍꯌꯦꯡ ꯑꯩꯈꯣꯏꯅꯤ ꯆꯦꯜꯂꯁꯦ꯫ ꯇꯥ ꯁꯛꯍꯦꯟ, ꯍꯌꯦꯡ ꯅꯨꯃꯤꯗꯥꯡ ꯋꯥꯏꯔꯝ ꯂꯥꯛꯑꯣ, ꯑꯗꯨꯒ ꯆꯠꯂꯁꯦ꯫" ꯁꯛꯍꯦꯟꯁꯨ ꯍꯔꯥꯎꯖꯅ, "ꯍꯣꯏ, ꯑꯩ ꯁꯣꯏꯗꯅ ꯂꯥꯛꯀꯦ꯫" ꯃꯈꯣꯏꯅꯤ ꯃꯇꯝ ꯊꯥꯅꯗꯨꯅ ꯃꯌꯨꯝ ꯃꯥꯏꯀꯩ ꯄꯥꯡꯂꯛꯂꯦ꯫ ꯁꯛꯍꯦꯟ ꯍꯌꯦꯡꯒꯤ ꯃꯇꯝꯕꯨ ꯉꯥꯏꯕꯗ ꯑꯋꯥꯕ ꯍꯥꯏꯕꯗꯨ ꯑꯣꯏꯔꯝꯃꯤ꯫ ꯍꯧꯍꯟꯅꯤꯡꯏ ꯃꯇꯝ ꯑꯁꯤ, ꯑꯗꯨꯕꯨ ꯑꯁꯣꯝꯗꯅ ꯅꯨꯡꯁꯦꯜ ꯋꯥꯈꯜ ꯃꯑꯣꯟ ꯃꯑꯣꯟ ꯈꯜꯂꯝꯃꯤ꯫ ꯁꯣꯜꯂꯤ ꯃꯆꯤꯟꯗꯁꯨ ꯑꯁꯨꯝꯅ, "ꯍꯌꯦꯡꯗꯤ ꯏꯃꯥꯕꯨ ꯊꯥꯗꯣꯛꯂꯝꯂꯒ ꯅꯨꯡꯁꯤꯕ ꯃꯥꯒꯤ ꯃꯅꯥꯛꯇ ꯆꯠꯂꯅꯤ꯫ ꯉꯁꯤꯒꯤ ꯑꯍꯤꯡ ꯑꯁꯤꯅ ꯑꯔꯣꯏꯕ ꯑꯣꯏꯔꯕ꯫ ꯏꯃꯥ, ꯅꯪꯕꯨ ꯊꯥꯗꯣꯛꯂꯝꯗꯨꯅ ꯅꯆꯥ ꯈꯣꯡ ꯊꯥꯡꯕ ꯉꯝꯗ꯭ꯔꯦ꯫" ꯃꯕꯨꯛꯅꯤꯡ ꯅꯨꯡꯁꯤꯅ ꯑꯃꯨꯛꯁꯨ ꯈꯜꯂꯛꯏ, "ꯀꯔꯤꯒꯨꯝꯕ ꯇꯥ ꯁꯛꯍꯦꯟꯒꯤ ꯃꯃꯥ ꯃꯄꯥꯅ ꯑꯩꯕꯨ ꯄꯥꯝꯕꯤꯗ꯭ꯔꯕꯗꯤ ꯑꯩꯒꯤ ꯆꯪꯖꯐꯝ ꯂꯩꯈꯤꯗ꯭ꯔꯥ? ꯃꯈꯣꯏꯅ ꯑꯩꯕꯨ ꯂꯥꯏꯔ ꯂꯩꯇꯦ ꯍꯥꯏꯗꯨꯅ ꯇꯥꯊꯤ ꯇꯥꯊꯤ ꯇꯧꯕꯤꯒꯗ꯭ꯔꯥ? ꯍꯟꯊꯅ ꯌꯦꯡꯕꯤꯒꯗ꯭ꯔꯥ?" ꯅꯨꯡꯁꯦꯜ ꯋꯥꯈꯜ ꯍꯦꯟꯅ ꯈꯟꯖꯤꯜꯂꯝꯃꯤ꯫ ꯋꯥꯈꯜ ꯑꯗꯨꯅ ꯃꯔꯝ ꯑꯣꯏꯔꯒ ꯃꯥ ꯇꯨꯝꯕ ꯌꯥꯔꯝꯗꯦ꯫ ꯑꯁꯨꯝꯅꯁꯨ ꯑꯃꯨꯛ ꯈꯜꯂꯛꯏ ꯋꯥꯈꯜꯗ꯫ ꯁꯛꯍꯦꯟꯅ ꯅꯨꯡꯁꯦꯜꯕꯨ ꯃꯌꯨꯝꯗ ꯄꯨꯗꯨꯅ ꯂꯥꯛꯏ꯫ ꯁꯛꯍꯦꯟꯒꯤ ꯃꯃꯥ ꯁꯈꯤ ꯑꯃꯗꯤ ꯃꯄꯥ ꯏꯕꯨꯡꯉꯣ ꯈꯣꯝꯕꯁꯨ ꯃꯆꯥꯁꯤꯡꯕꯨ ꯉꯥꯏꯗꯨꯅ ꯂꯩꯔꯝꯃꯤ꯫ ꯁꯛꯍꯦꯟꯒ ꯅꯨꯡꯁꯦꯜꯒꯗꯨ ꯃꯄꯥꯗ ꯍꯥꯟꯅ ꯈꯨꯔꯨꯝꯃꯤ, ꯑꯗꯨꯒ ꯃꯃꯥꯗ ꯑꯃꯨꯛ ꯈꯨꯔꯨꯝꯂꯛꯏ꯫ ꯁꯈꯤ ꯅꯨꯡꯁꯦꯜꯗ ꯃꯨꯟꯅ ꯌꯦꯡꯗꯨꯅ ꯑꯁꯨꯝꯅ ꯍꯥꯏꯔꯛꯏ, "ꯏꯆꯥꯕꯨ ꯀꯔꯤ ꯃꯤꯡ ꯀꯧꯒꯦ? ꯏꯃꯥ ꯏꯄꯥ ꯁꯨꯅ ꯂꯩꯔꯤꯕ꯭ꯔꯥ?" ꯅꯨꯡꯁꯦꯜꯅ ꯈꯨꯝꯃꯤ, "ꯏꯃꯥ, ꯄꯥꯕꯨꯡꯗꯤ ꯂꯩꯈꯤꯗ꯭ꯔꯦ꯫ ꯏꯃꯥꯒ ꯑꯩꯒꯇ ꯂꯩꯌꯦ꯫" "ꯑꯣ꯫" ꯈꯣꯝꯕꯅ, "ꯆꯪꯉꯣ, ꯆꯪꯉꯣ ꯏꯃꯨꯡꯗ꯫" "ꯍꯣꯏ ꯄꯥꯕꯨꯡ꯫" ꯁꯛꯍꯦꯟꯅ ꯅꯨꯡꯁꯦꯜꯕꯨ ꯏꯃꯨꯡꯗ ꯄꯨꯁꯤꯟꯈ꯭ꯔꯦ꯫ ꯁꯈꯤ ꯃꯄꯨꯔꯣꯏꯕꯒꯤ ꯈꯨꯗꯥꯡꯗꯨ ꯇꯥꯞ ꯄꯥꯏꯔꯒ ꯃꯈꯣꯏꯒꯤ ꯀꯥꯗ ꯆꯤꯡꯗꯨꯅ ꯄꯨꯁꯤꯜꯂꯛꯏ꯫ ꯇꯧꯔꯛꯂꯤꯕ ꯃꯥꯒꯤ ꯅꯨꯄꯤꯒꯤ ꯃꯇꯧ ꯑꯗꯨꯗ ꯈꯣꯝꯕꯁꯨ ꯏꯉꯛ ꯉꯛꯅ ꯍꯪꯂꯛꯏ, "ꯀꯔꯤꯅꯣ ꯃꯃꯥ, ꯊꯥꯗꯣꯛꯎꯁꯦ, ꯅꯆꯥꯁꯤꯡ ꯃꯃꯥꯡꯁꯤꯗ꯫" ꯁꯈꯤ ꯁꯥꯎꯔꯥꯡꯅꯅ ꯍꯥꯏꯔꯛꯏ, "ꯃꯣꯏ ꯄꯥꯕꯨꯡ, ꯑꯩꯗꯤ ꯅꯨꯄꯤ ꯃꯆꯥꯁꯦ ꯀꯌꯥ ꯄꯥꯝꯗꯦ꯫ ꯌꯥꯔꯒꯗꯤ ꯊꯤꯟꯗꯣꯛꯅꯕ ꯇꯧꯁꯦ꯫ ꯂꯨꯈ꯭ꯔꯥꯕꯤ ꯃꯆꯥꯅ ꯏꯃꯧ ꯑꯣꯏꯕ ꯄꯥꯝꯗꯦ꯫ ꯑꯗꯨꯒꯤ ꯃꯊꯛꯇ ꯌꯥꯝ ꯊꯤꯅ ꯂꯥꯏꯔꯕ ꯃꯥꯜꯂꯤ꯫ ꯃꯥꯅ ꯁꯦꯠꯂꯤꯕ ꯐꯤꯔꯣꯜꯁꯤꯡ ꯑꯁꯦ ꯍꯧꯖꯤꯛꯀꯥꯟꯒꯤ ꯐꯤꯔꯣꯜ ꯅꯠꯇꯦ꯫ ꯃꯁꯤꯗꯤꯅꯦ, ꯃꯊꯥꯏ ꯊꯥꯏꯅꯒꯤ꯫ ꯑꯩ ꯄꯥꯝꯗꯦ ꯍꯥꯏꯔꯤꯁꯤꯅꯤ꯫" ꯈꯣꯝꯕ ꯃꯥꯒꯤ ꯅꯨꯄꯤꯒꯤ ꯃꯊꯣꯡ ꯆꯥꯗꯕ ꯃꯇꯧ ꯑꯗꯨꯗ, "ꯍꯩ, ꯇꯞꯅ ꯉꯥꯡꯉꯨꯅꯦ, ꯑꯉꯥꯡꯁꯤꯡꯅ ꯇꯥꯈ꯭ꯔꯒ ꯅꯨꯡꯉꯥꯏꯔꯣꯏꯅꯦ꯫" "ꯇꯥꯒꯦ ꯇꯥꯁꯅꯨ, ꯑꯩꯗꯤ ꯑꯁꯦꯡꯕ ꯍꯥꯏꯕꯅꯤ ꯀꯩꯅꯣ꯫ ꯑꯩꯗꯤ ꯄꯥꯝꯗꯦ ꯍꯥꯏꯔꯤꯁꯤꯅꯤ꯫ ꯑꯃꯨꯛꯇ ꯊꯤꯟꯗꯣꯛꯅꯕ ꯇꯧꯁꯤ꯫" "ꯃꯃꯥ, ꯃꯗꯨ ꯌꯥꯕ ꯍꯧꯅꯗꯦꯅꯦ꯫ ꯅꯪꯅ ꯐꯅ ꯄꯥꯝꯗ꯭ꯔꯕꯁꯨ ꯅꯆꯥꯅꯨꯄꯥꯅ ꯊꯃꯣꯏꯅ ꯈꯣꯏꯗꯥꯔꯦ ꯍꯥꯏꯗꯨꯅ ꯄꯨꯔꯛꯂꯤꯕꯅꯤ꯫ ꯃꯁꯤꯗ ꯑꯩꯈꯣꯏꯅ ꯌꯦꯠꯐꯝ ꯊꯣꯛꯇꯦ꯫" "ꯑꯗꯨꯗ ꯑꯩ ꯈꯪꯗꯦ꯫ ꯃꯣꯏ ꯄꯥꯕꯨꯡꯁꯨ ꯅꯆꯥꯒꯤ ꯃꯤꯆꯪ ꯆꯪꯂꯕ ꯅꯠꯇ꯭ꯔꯣ? ꯐꯩ ꯐꯩ꯫ ꯑꯩꯅꯅꯦ ꯀꯩꯗꯧꯔꯛꯀꯦ ꯌꯦꯡꯉꯨ꯫" ꯁꯈꯤ ꯃꯄꯨꯔꯣꯏꯕꯗ ꯑꯁꯤ ꯍꯥꯏꯔꯝꯂꯒ ꯌꯥꯝꯅ ꯁꯥꯎꯅ ꯊꯣꯛꯈꯤ꯫ ꯈꯣꯝꯕ ꯃꯥꯒꯤ ꯅꯨꯄꯤꯒꯤ ꯃꯇꯧꯗꯨ ꯌꯦꯡꯗꯨꯅ ꯂꯩꯍꯧꯏ꯫ ꯁꯈꯤ ꯆꯥꯛꯈꯨꯝ ꯆꯪꯂꯛꯇꯨꯅ ꯏꯁꯧ ꯂꯥꯡꯗꯨꯅ ꯆꯥꯛ ꯏꯁꯤꯡ ꯊꯣꯡꯂꯤꯕꯗꯨ ꯂꯣꯏꯁꯤꯜꯂꯤ꯫ ꯀꯣꯜ ꯂꯤꯛ ꯑꯗꯨ ꯃꯈꯣꯟ ꯍꯧꯍꯟꯗꯨꯅ ꯃꯆꯤꯟꯗꯁꯨ ꯁꯥꯎꯅ ꯁꯣꯜꯂꯤ꯫ "ꯅꯨꯄꯤ ꯑꯁꯤꯅ ꯏꯆꯥ ꯑꯁꯦ ꯐꯥꯔꯤ ꯑꯣꯏꯔꯝꯅꯤꯌꯦ꯫ ꯌꯥꯝꯅ ꯇꯧ ꯉꯝꯃꯤꯅ꯫ ꯍꯌꯦꯡ ꯂꯩꯃꯤꯟꯅꯕꯗ ꯌꯥꯝ ꯅꯨꯡꯉꯥꯏꯔꯣꯏꯗꯧꯔꯤ꯫ ꯃꯆꯥ ꯑꯁꯤꯕꯨ ꯄꯣꯛꯂꯤꯕ ꯃꯃꯥꯗꯨꯁꯨ ꯌꯥꯝ ꯇꯧꯕ ꯉꯝꯂꯝꯅꯤ ꯈꯪꯉꯤ꯫ ꯃꯆꯥ ꯑꯁꯦ ꯌꯥꯗꯦꯕ꯫ ꯃꯃꯥ ꯂꯧꯏꯅꯤ꯫ ꯑꯩꯕꯨ ꯀꯔꯤ ꯂꯥꯏꯕꯛꯅꯣ? ꯑꯁꯤꯕꯨ ꯅꯨꯄꯤꯅ ꯄꯨꯔꯛꯂꯤꯕ ꯏꯆꯥꯁꯨꯅꯤ꯫ ꯀꯔꯤꯗꯕꯨ ꯌꯦꯡꯂꯒ ꯄꯨꯔꯛꯂꯤꯕꯅꯣ ꯈꯪꯗꯦ꯫ ꯋꯥꯏ ꯆꯤꯟꯅꯕꯅꯦ꯫ ꯀꯔꯤ ꯊꯣꯛꯑꯦꯅ ꯇꯧꯖ ꯁꯥꯔꯤꯅꯣ ꯈꯪꯗꯦꯅꯦ꯫" ꯃꯃꯥꯅ ꯉꯥꯡꯂꯤꯕꯁꯤꯡ ꯑꯗꯨ ꯁꯛꯍꯦꯟ ꯑꯃꯗꯤ ꯅꯨꯡꯁꯦꯜꯁꯨ ꯇꯥꯔꯤꯕꯅꯤ꯫ ꯅꯨꯡꯁꯦꯜꯗꯤ ꯃꯅꯦꯝꯒꯤ ꯋꯥꯉꯥꯡ ꯑꯗꯨꯗ ꯃꯕꯨꯛꯅꯤꯡ ꯅꯨꯡꯁꯤꯔꯛꯂꯤ꯫ ꯁꯛꯍꯦꯟꯅ ꯃꯥꯕꯨ ꯊꯦꯝꯖꯤꯟꯕꯤ꯫ "ꯅꯨꯡꯁꯦꯜ, ꯀꯞꯀꯅꯨꯁꯦ꯫ ꯑꯩꯈꯣꯏ ꯃꯥꯁꯦ ꯉꯥꯎꯔꯕ ꯈꯪꯗꯦ꯫ ꯇꯥꯕ ꯌꯥꯕ ꯋꯥ ꯑꯃ ꯐꯥꯎꯕ ꯉꯥꯡꯗꯦꯕ꯫ ꯁꯦ, ꯀꯞꯀꯅꯨꯁꯦ꯫ ꯍꯌꯦꯡ ꯂꯨꯍꯣꯡꯂꯕ ꯃꯇꯨꯡ ꯇꯣꯉꯥꯟꯅ ꯀꯣꯛ ꯆꯥꯊꯣꯛꯁꯦ꯫" ꯅꯨꯡꯁꯦꯜ ꯈꯨꯝꯂꯛꯇꯦ꯫ ꯑꯁꯣꯝꯗꯁꯨ ꯁꯈꯤꯗꯨ ꯉꯥꯡꯕ ꯂꯦꯞꯇꯦ꯫ ꯃꯃꯥꯒꯤ ꯀꯥ ꯍꯦꯟꯕ ꯋꯥꯉꯥꯡ ꯑꯗꯨꯗ ꯁꯛꯍꯦꯟꯁꯨ ꯁꯥꯎꯔꯛꯂꯦ꯫ ꯐꯝꯂꯝꯕꯗꯒꯤ ꯐꯨꯛ ꯍꯧꯒꯠꯇꯨꯅ ꯊꯣꯛꯈꯤ꯫ ꯅꯨꯡꯁꯦꯜꯅ ꯈꯥꯝꯕ ꯅꯪꯍꯧꯗꯦ꯫ "ꯇꯥ ꯁꯛꯍꯦꯟ!" ꯁꯛꯍꯦꯟ ꯃꯃꯥꯒꯤ ꯃꯅꯥꯛꯇ ꯆꯪꯂꯛꯇꯨꯅ, "ꯏꯃꯥ, ꯀꯩꯅꯣ ꯏꯃꯥꯅ ꯉꯥꯡꯂꯤ ꯃꯌꯥꯝꯗꯨꯕꯣ? ꯇꯥꯕ ꯌꯥꯕ ꯋꯥ ꯑꯃꯠꯇꯁꯨ ꯌꯥꯎꯗꯦ꯫ ꯃꯥꯅ ꯇꯥꯔꯒ ꯅꯨꯡꯉꯥꯏꯈꯤꯔꯣꯏꯌꯦ꯫" "ꯑꯦ, ꯏꯆꯥꯒꯤꯁꯦ ꯅꯨꯄꯤꯒꯤ ꯃꯤꯆꯪ ꯆꯪꯂꯤꯕ ꯍꯥꯏꯕꯗꯨꯔꯣ, ꯍꯥ? ꯉꯁꯤꯗ ꯂꯥꯛꯄꯗ ꯉꯥꯏꯔꯤ꯫ ꯑꯣꯟꯊꯣꯛꯅꯁꯨ ꯍꯩꯅ ꯁꯨꯝꯃꯤꯗ ꯏꯆꯥꯁꯦ꯫ ꯅꯨꯄꯤ ꯑꯁꯤꯅ ꯅꯪꯕꯨ ꯂꯧꯅꯝ ꯇꯧꯔꯒ ꯐꯥꯔꯤ ꯑꯣꯏꯔꯝꯅꯤꯌꯦ ꯏꯆꯥꯁꯦ꯫" ꯁꯛꯍꯦꯟ ꯃꯃꯥꯅ ꯑꯁꯨꯝ ꯋꯥ ꯍꯦꯟꯅ ꯉꯥꯡꯂꯛꯄꯗꯨꯗ ꯑꯣꯟꯁꯤꯟꯅꯗꯨꯅ ꯃꯃꯥꯒ ꯈꯠꯅꯔꯛꯏ꯫ ꯇꯧꯔꯛꯂꯤꯕ ꯃꯇꯧ ꯑꯗꯨꯗ ꯅꯨꯡꯁꯦꯜꯗꯤ ꯄꯥꯈꯠꯄꯅ ꯃꯁꯥꯗꯨ ꯊꯛ ꯊꯛ ꯅꯤꯛꯏ, ꯀꯤꯕꯅꯁꯨ ꯌꯥꯗ꯭ꯔꯦ꯫ ꯈꯣꯝꯕꯁꯨ ꯆꯪꯁꯤꯜꯂꯛꯇꯨꯅ ꯃꯃꯥ ꯃꯆꯥ ꯈꯠꯅꯔꯤꯕꯗꯨ ꯈꯥꯝꯃꯤ꯫ ꯅꯨꯡꯁꯦꯜꯗꯤ ꯇꯨꯃꯤꯟꯅ ꯇꯥꯁꯤꯟꯗꯨꯅ ꯂꯦꯞꯂꯤ꯫ ꯃꯥꯅ ꯆꯪꯁꯤꯟꯗꯨꯅ ꯈꯥꯝꯂꯨꯕꯁꯨ ꯉꯝꯂꯣꯏ, ꯇꯨꯃꯤꯟꯅ ꯌꯦꯡꯗꯨꯅ ꯂꯩ꯫ ꯅꯨꯡꯁꯦꯜ ꯋꯥꯈꯜꯁꯤꯡꯗꯨ ꯈꯟꯖꯤꯜꯂꯨꯕꯗ ꯃꯁꯥꯗꯨ ꯇꯨ ꯆꯨꯡꯉꯤ꯫ "ꯀꯩꯅꯣ ꯑꯩꯅ ꯈꯜꯂꯤꯕ ꯃꯌꯥꯝ ꯑꯁꯤꯕꯣ? ꯑꯩꯁꯦ ꯁꯣꯏꯗꯅ ꯉꯥꯎꯕ ꯇꯥꯔꯦ꯫" ꯅꯨꯡꯁꯦꯜ ꯇꯨꯝꯊꯅꯕ ꯑꯃꯨꯛ ꯍꯣꯠꯅꯖꯩ, ꯃꯔꯛ ꯑꯗꯨꯗ ꯃꯃꯥꯒꯤ ꯋꯥꯈꯜꯁꯨ ꯈꯜꯂꯛꯏ꯫ ꯅꯤꯉꯣꯜ ꯃꯄꯣꯛꯇ ꯄꯣꯛꯂꯨꯕꯅ ꯊꯥꯗꯣꯛꯂꯝꯂꯒ ꯆꯠꯈꯤꯅꯤ ꯅꯤꯉꯣꯜ ꯑꯣꯏꯕꯤꯁꯤꯡꯗꯤ꯫ ꯇꯥꯡꯖꯕꯤꯅꯤ ꯏꯃꯥ ꯏꯄꯥꯒꯤ ꯃꯀꯥꯗ ꯃꯇꯝ ꯈꯔꯒꯤ꯫ ꯑꯣꯟꯈꯤꯅꯤ ꯁꯥꯒꯩ ꯃꯤꯡꯂꯦꯟꯁꯨ ꯂꯩꯈꯤꯅꯤ ꯅꯨꯄꯥ ꯃꯥꯒꯤ ꯃꯤꯠꯌꯦꯡ ꯃꯈꯥꯗ꯫ ꯆꯠꯅꯕꯤꯅꯤ, ꯍꯧꯅꯁꯥꯅꯤ, ꯀꯔꯝꯅꯕꯨ ꯊꯥꯗꯣꯛꯂꯨꯒꯅꯤ? ꯇꯥꯏꯕꯪꯒꯤ ꯂꯣꯟꯆꯠꯅꯤ, ꯆꯠꯐꯗ꯭ꯔꯕ ꯂꯝꯕꯤꯅꯤ꯫" ꯅꯣꯡ ꯉꯥꯜꯂꯛꯂꯦ꯫ ꯅꯨꯡꯁꯦꯜ ꯑꯍꯤꯡ ꯇꯨꯝꯗꯕꯅ ꯅꯨꯃꯤꯠꯅ ꯁꯥꯏꯖꯤꯟꯗ ꯌꯩꯔ ꯐꯥꯎꯕ ꯍꯧꯒꯠꯂꯛꯇ꯭ꯔꯤ꯫ ꯃꯃꯥ ꯏꯕꯦꯝꯃ ꯇꯝꯃꯨꯅ ꯃꯆꯥꯒꯤ ꯅꯥꯛꯇ ꯆꯪꯁꯤꯜꯂꯛꯇꯨꯅ ꯃꯆꯥꯕꯨ ꯍꯧꯗꯣꯔꯛꯏ꯫ "ꯏꯕꯦꯝꯃ, ꯏꯕꯦꯝꯃ, ꯅꯪꯕꯨ ꯍꯧꯒꯠꯂꯣꯅꯦ꯫ ꯅꯨꯃꯤꯠꯁꯦ ꯑꯥ ꯌꯧꯔꯦ꯫ ꯅꯁꯥꯗꯣ ꯐꯔꯔꯣꯏꯅꯦ ꯅꯪꯕꯣ꯫ ꯍꯧꯒꯠꯂꯣꯁꯦ꯫" ꯅꯨꯡꯁꯦꯜ ꯃꯃꯥꯅ ꯍꯧꯗꯣꯔꯛꯄ ꯑꯗꯨꯗ ꯃꯤꯀꯞ ꯊꯣꯔꯛꯏ꯫ "ꯑꯁ, ꯏꯃꯥ, ꯑꯩꯗꯤ ꯉꯔꯥꯡ ꯑꯍꯤꯡ ꯇꯨꯝꯕ ꯌꯥꯗ꯭ꯔꯗꯨꯅ ꯅꯣꯡꯉꯥꯜꯂꯝꯗꯥꯏꯗ ꯑꯣꯏꯅ ꯇꯨꯝꯃꯦ, ꯑꯗꯨꯒꯤꯅꯦ꯫" "ꯅꯪꯕꯨ ꯀꯔꯤ ꯇꯧꯔꯒꯦ? ꯇꯨꯝꯕ ꯌꯥꯗ꯭ꯔꯤꯗꯤ, ꯍꯥ? ꯅꯁꯥ ꯅꯨꯡꯉꯥꯏꯇꯕ꯭ꯔꯣ ꯅꯪꯕꯣ?" "ꯅꯨꯡꯉꯥꯏꯗ, ꯀꯩꯁꯨ ꯇꯧꯗꯦ, ꯍꯧꯒꯠꯂꯒꯦ꯫" "ꯍꯣ ꯍꯣ, ꯍꯧꯒꯠꯂꯣ, ꯍꯧꯒꯠꯂꯣ꯫ ꯏꯃꯥꯁꯨ ꯆꯥꯛ ꯊꯥꯡꯒꯠꯅꯕ ꯇꯧꯔꯝꯂꯒꯦ꯫ ꯏꯔꯨ ꯃꯥꯏꯊꯖꯔꯣ꯫" "ꯍꯣꯏ, ꯏꯃꯥ꯫" ꯇꯥꯃꯨꯁꯨ ꯑꯁꯤ ꯍꯥꯏꯔꯝꯂꯒ ꯊꯣꯛꯈ꯭ꯔꯦ꯫ ꯅꯨꯡꯁꯦꯜꯁꯨ ꯏꯔꯨꯖꯕ ꯊꯣꯛꯂꯛꯏ꯫ ꯑꯁꯨꯝꯅ ꯃꯇꯝꯗꯨ ꯍꯧꯖꯤꯟꯈꯤꯕꯅ ꯍꯥꯏꯅꯈꯤꯕ ꯃꯇꯝꯁꯨ ꯌꯧꯁꯤꯜꯂꯛꯂꯦ꯫ ꯅꯨꯡꯁꯦꯜ ꯃꯁꯥꯗꯨ ꯂꯩꯇꯥꯐꯝ ꯈꯪꯗ꯭ꯔꯦ꯫ ꯊꯕꯛ ꯇꯧꯕꯁꯨ ꯈꯣꯏꯖꯪꯗ꯭ꯔꯦ꯫ ꯃꯃꯥꯁꯨ ꯏꯟꯁꯥꯡ ꯌꯣꯟꯕ ꯊꯣꯛꯈꯤꯕ ꯃꯇꯝꯅꯤ꯫ ꯅꯨꯃꯤꯠꯁꯨ ꯑꯁꯨꯝ ꯇꯥꯁꯤꯜꯂꯛꯏ꯫ ꯅꯨꯡꯁꯦꯜ ꯃꯃꯥꯒꯤ ꯆꯥꯛ ꯊꯣꯡꯗꯣꯛꯄꯤꯔꯝꯂꯒ ꯏꯃꯨꯡꯒꯤ ꯊꯕꯛ ꯄꯨꯝꯕ ꯂꯣꯏꯁꯤꯜꯂꯝꯂꯕ ꯃꯇꯨꯡ ꯌꯨꯝ ꯑꯗꯨꯗꯒꯤ ꯈꯣꯡ ꯊꯥꯡꯗꯣꯔꯛꯂꯦ꯫ ꯃꯥꯒꯤ ꯅꯨꯡꯁꯤꯔꯕ ꯃꯄꯥꯅ ꯁꯥꯕꯤꯔꯝꯕ ꯌꯨꯝ ꯑꯗꯨ ꯑꯃꯨꯛꯇꯪ ꯇꯨꯡ ꯍꯟꯅ ꯌꯦꯡꯂꯝꯃꯤ꯫ ꯁꯛꯍꯦꯟ ꯑꯃꯗꯤ ꯅꯨꯡꯁꯦꯟ ꯆꯥꯏꯕꯤ ꯍꯥꯏꯅꯈꯤꯕꯒꯤ ꯃꯇꯨꯡ ꯏꯟꯅ ꯆꯦꯜꯂꯝꯃꯤ꯫ ꯁꯛꯍꯦꯟꯅ ꯅꯨꯡꯁꯦꯟꯕꯨ ꯃꯥꯒꯤ ꯀꯥꯗ ꯐꯝꯍꯜꯂꯤ꯫ ꯇꯥꯟꯖꯥ ꯑꯗꯨꯗ ꯁꯛꯍꯦꯟꯒꯤ ꯃꯃꯥ ꯁꯈꯤꯁꯨ ꯆꯪꯂꯛꯇꯨꯅ, "ꯏꯕꯦꯝꯃ꯫" ꯅꯨꯡꯁꯦꯟ ꯆꯪꯁꯤꯟꯗꯨꯅ ꯃꯃꯥꯕꯨ ꯃꯈꯣꯡ ꯁꯣꯛꯇꯨꯅ ꯈꯨꯔꯨꯝꯃꯤ꯫ "ꯌꯥꯔꯦ, ꯌꯥꯔꯦ, ꯏꯆꯥꯕꯨ ꯀꯔꯤ ꯃꯤꯡ ꯀꯧꯒꯦ?" ꯅꯨꯡꯁꯦꯟ ꯇꯞꯅ ꯈꯨꯝꯂꯛꯏ꯫ "ꯏꯃꯥ, ꯅꯨꯡꯁꯦꯟ ꯆꯥꯏꯕꯤ ꯀꯧꯏ꯫" "ꯑꯣ, ꯑꯣ, ꯑꯣꯟꯊꯣꯛꯅꯕꯨ ꯐꯖꯈ꯭ꯔꯦ꯫ ꯏꯆꯥꯗꯤ ꯃꯤꯡꯒ ꯁꯛꯀ ꯍꯦꯛ ꯆꯥꯅꯩꯗ꯫ ꯌꯦꯡꯉꯣꯏ, ꯉꯁꯤꯗꯒꯤ ꯅꯪꯁꯦ ꯑꯩꯒꯤ ꯏꯆꯥ ꯑꯣꯏꯔꯕꯅꯤ꯫ ꯏꯃꯥꯁꯨ ꯅꯪꯒꯤ ꯍꯦꯛ ꯄꯣꯛꯆꯕꯤ ꯅꯃꯥꯃꯛꯅꯤ ꯈꯜꯂꯨꯀꯣ꯫" "ꯍꯣꯏ, ꯏꯃꯥ꯫" ꯅꯨꯡꯁꯦꯜ ꯃꯕꯨꯛꯅꯤꯡ ꯅꯨꯡꯁꯤꯔꯛꯏ꯫ ꯁꯈꯤꯅ ꯃꯃꯧꯕꯨ ꯊꯦꯝꯖꯤꯟꯕꯤ꯫ "ꯍꯥꯏ, ꯄꯨꯛꯅꯤꯡ ꯅꯨꯡꯁꯤꯕ ꯐꯠꯇꯦꯀꯣ꯫ ꯅꯪꯒꯤ ꯏꯃꯥ ꯕꯕꯥꯗꯤ ꯁꯨꯅ ꯂꯩꯔꯤꯕ꯭ꯔꯥ?" ꯋꯥꯍꯪ ꯑꯗꯨꯗ ꯅꯨꯡꯁꯦꯜ ꯃꯁꯥꯗꯨ ꯄꯥꯈꯠꯂꯛꯏ꯫ ꯃꯥꯕꯨ ꯂꯨꯈ꯭ꯔꯥꯕꯤ ꯃꯆꯥꯅꯤ ꯍꯥꯏꯗꯨꯅ ꯏꯟꯊꯣꯛꯄꯤꯒꯗ꯭ꯔꯥ ꯍꯥꯏꯅ ꯈꯜꯂꯛꯏ꯫ ꯃꯃꯤꯠ ꯑꯅꯤ ꯑꯗꯨꯅ ꯁꯛꯍꯦꯟꯗ ꯍꯥꯏꯐꯦꯠ ꯌꯦꯡꯂꯛꯏ꯫ ꯁꯛꯍꯦꯟ ꯃꯣꯡ ꯍꯥꯗ ꯑꯗꯨꯃꯛ ꯂꯦꯞꯇꯨꯅ ꯂꯩ꯫ ꯁꯈꯤꯅ ꯑꯃꯨꯛ ꯍꯪꯂꯛꯏ, "ꯍꯥꯏꯌꯨ, ꯍꯥꯏꯌꯨ, ꯄꯥꯈꯠꯀꯅꯨꯁꯦ꯫ ꯀꯩꯒꯤ ꯄꯥꯈꯠꯂꯤꯅꯣ? ꯏꯃꯥꯗ ꯁꯦꯡꯅ ꯍꯥꯏꯌꯨ꯫" "ꯏꯃꯥ, ꯄꯥꯕꯨꯡꯗꯤ ꯂꯩꯈꯤꯗ꯭ꯔꯦ꯫ ꯏꯃꯥꯒ ꯑꯩꯒꯇ ꯂꯩꯌꯦ꯫" "ꯑꯣ, ꯑꯣ, ꯑꯗꯨꯒꯤꯕꯨ ꯏꯆꯥꯅ ꯄꯥꯈꯠꯄ ꯍꯧꯅꯕ꯭ꯔꯣ? ꯐꯔꯦꯁꯦ, ꯏꯃꯥ ꯆꯥꯛ ꯂꯣꯏꯔꯕꯅꯤ, ꯆꯥꯊꯣꯛꯅꯕ ꯇꯧꯔꯨꯔꯁꯤ ꯂꯥꯛꯑꯣ꯫" "ꯍꯣꯏ, ꯏꯃꯥ꯫" ꯁꯈꯤ ꯃꯆꯥꯗ ꯑꯃꯨꯛ ꯑꯣꯟꯁꯤꯟꯗꯨꯅ, "ꯏꯕꯨꯡꯉꯣ, ꯅꯪꯁꯨ ꯂꯥꯛꯑꯣꯀꯣ꯫" "ꯍꯣꯏ, ꯏꯃꯥ꯫" ꯁꯈꯤꯅ ꯅꯨꯡꯁꯦꯝꯕꯨ ꯄꯨꯊꯣꯛꯈ꯭ꯔꯦ, ꯑꯗꯨꯒ ꯆꯥꯛꯈꯨꯝꯗ ꯆꯪꯃꯤꯟꯅꯔꯛꯏ꯫ ꯁꯛꯍꯦꯟꯁꯨ ꯃꯣꯃꯣꯟ ꯅꯣꯛꯆꯅ ꯃꯈꯣꯏꯒꯤ ꯃꯇꯨꯡ ꯏꯜꯂꯛꯏ꯫ ꯃꯄꯥ ꯏꯕꯨꯡꯉꯣ ꯈꯣꯝꯕꯗꯤ ꯆꯥꯛ ꯆꯥꯕ ꯍꯧꯔꯝꯂꯦ꯫ ꯅꯨꯡꯁꯦꯜꯒ ꯃꯃꯥ ꯁꯈꯤꯒ ꯆꯥꯛꯇꯨ ꯄꯨꯟꯅ ꯆꯥꯃꯤꯟꯅꯩ꯫ ꯁꯛꯍꯦꯟꯁꯨ ꯃꯃꯥꯒꯤ ꯌꯦꯠ ꯊꯪꯕꯗ ꯐꯝꯗꯨꯅ ꯆꯥꯛ ꯆꯥꯕ ꯍꯧꯔꯦ꯫ ꯅꯨꯡꯁꯦꯜꯗꯤ ꯆꯥꯛ ꯆꯥꯕ ꯆꯪꯗ꯭ꯔꯦ, ꯏꯀꯥꯏꯕꯅ ꯃꯃꯥꯏ ꯑꯗꯨ ꯍꯥꯏꯒꯠꯄ ꯐꯥꯎꯕ ꯉꯝꯖꯗ꯭ꯔꯦ꯫ ꯃꯃꯥꯏ ꯑꯗꯨ ꯆꯤꯅꯤ ꯍꯩꯉꯥꯟꯒꯨꯝꯅ ꯉꯥꯡꯉꯤ꯫ ꯁꯛꯍꯦꯟꯁꯨ ꯃꯃꯥ ꯃꯄꯥ ꯂꯩꯕꯅ ꯅꯨꯡꯁꯦꯜꯕꯨ ꯐꯣꯡꯅ ꯌꯦꯡꯕ ꯉꯝꯗꯦ, ꯂꯣꯟꯅ ꯂꯣꯟꯅ ꯌꯦꯡꯖꯩ꯫ ꯑꯁꯨꯝꯅ ꯆꯥꯛ ꯆꯥꯕꯁꯨ ꯂꯣꯏꯈ꯭ꯔꯦ꯫ ꯁꯈꯤꯅ ꯅꯨꯡꯁꯦꯜꯕꯨ ꯊꯕꯛ ꯇꯧꯕ ꯌꯥꯔꯣꯏ ꯍꯥꯏꯗꯨꯅ ꯃꯥꯅ ꯂꯣꯏꯅ ꯂꯣꯏꯁꯤꯜꯂꯤ꯫ ꯑꯗꯨꯒ ꯅꯨꯡꯁꯦꯜꯅ ꯃꯃꯥ ꯏꯕꯦꯝꯃꯕꯨ ꯉꯥꯏꯔꯝꯃꯤ꯫ ꯁꯈꯤꯅ, "ꯕꯦꯝꯃ, ꯉꯁꯤꯗꯤ ꯏꯃꯥꯒ ꯇꯨꯝꯁꯤꯀꯣ꯫" ꯅꯨꯡꯁꯦꯜ ꯃꯃꯥꯅ ꯋꯥꯍꯩ ꯑꯗꯨ ꯍꯥꯏꯔꯛꯂꯤꯕꯒꯤ ꯑꯥꯔꯊ ꯈꯪꯂꯗꯨꯅ ꯃꯥꯁꯨ ꯅꯣꯛꯐꯦꯠ ꯇꯧꯅ ꯈꯨꯝꯂꯛꯏ, "ꯍꯣꯏ, ꯏꯃꯥ꯫" ꯅꯨꯡꯁꯦꯜ ꯑꯃꯔꯣꯝꯗ ꯍꯔꯥꯎꯕ ꯄꯣꯛꯆꯩ꯫ ꯃꯥꯅ ꯈꯟꯖꯤꯜꯂꯝꯕꯁꯤꯡ ꯑꯗꯨꯒꯤ ꯇꯥꯏꯑꯣꯟꯅꯕꯗ ꯁꯛꯍꯦꯟꯒꯤ ꯃꯃꯥꯅ ꯎꯠꯂꯤꯕ ꯃꯇꯧ ꯑꯁꯤꯗ꯫ ꯑꯗꯨꯕꯨ ꯇꯝꯕ ꯉꯝꯕ ꯅꯠꯇꯦ, ꯍꯌꯦꯡ ꯂꯩꯃꯤꯟꯅꯔꯛꯂꯒ ꯃꯥꯒꯤ ꯑꯁꯦꯡꯕ ꯃꯇꯧ ꯎꯠꯂꯛꯂꯕꯗꯤ꯫ ꯑꯗꯨꯕꯨ ꯊꯥꯖꯗ꯭ꯔꯦ ꯅꯨꯡꯁꯦꯜꯅ꯫ ꯉꯁꯤ ꯁꯛꯍꯦꯟꯒꯤ ꯃꯃꯥꯅ ꯎꯠꯂꯤꯕ ꯃꯇꯧ ꯑꯁꯤꯒ ꯍꯥꯏꯔꯗꯤ ꯃꯅꯦꯝ ꯑꯆꯥꯟꯕꯤ ꯍꯥꯏꯗꯨꯅꯤ꯫ ꯁꯛꯍꯦꯟꯒ ꯅꯨꯡꯁꯦꯜꯒ ꯆꯦꯜꯂꯦ ꯄꯥꯎ ꯇꯥꯕꯗ ꯂꯥꯏꯖꯒ ꯊꯧꯕꯒꯁꯨ ꯃꯈꯣꯏ ꯑꯅꯤꯒꯤ ꯃꯅꯥꯛꯇ ꯂꯥꯛꯂꯝꯃꯤ꯫ ꯊꯧꯕꯒ ꯁꯛꯍꯦꯟꯒꯗꯨ ꯃꯥꯡꯒꯣꯟꯗ ꯐꯝꯗꯨꯅ ꯋꯥꯔꯤ ꯁꯥꯟꯅꯩ꯫ ꯁꯛꯍꯦꯟꯒꯤ ꯀꯥꯗꯁꯨ ꯂꯥꯏꯖꯒ ꯅꯨꯡꯁꯦꯜꯒ ꯋꯥꯔꯤ ꯇꯧꯏ꯫ ꯂꯩꯀꯥꯏꯒꯤ ꯃꯧ ꯅꯍꯥ ꯈꯔꯁꯨ ꯅꯨꯄꯤ ꯌꯦꯡꯕ ꯂꯥꯛꯂꯝꯃꯤ꯫ ꯂꯥꯛꯂꯤꯕ ꯃꯤꯁꯤꯡ ꯑꯗꯨꯅ ꯈꯣꯝꯕ ꯑꯃꯗꯤ ꯁꯈꯤꯒ ꯋꯥꯔꯤ ꯁꯥꯗꯨꯅ ꯂꯩ꯫ ꯂꯥꯏꯖꯅ, "ꯑꯩꯅ ꯍꯥꯏꯗ꯭ꯔꯣ ꯏꯕꯦꯝꯃ, ꯍꯧꯖꯤꯛꯇꯤ ꯆꯨꯝꯃꯝꯃꯅꯤꯅꯦ꯫ ꯌꯨꯝꯁꯨ ꯊꯪꯅꯔꯤ, ꯁꯤ ꯃꯉꯥꯏꯔꯦ ꯀꯩꯅꯣ꯫" ꯅꯨꯡꯁꯦꯜꯁꯨ ꯃꯣꯃꯣꯟ ꯅꯣꯛꯆꯗꯨꯅ, "ꯑꯗꯣ ꯑꯩꯈꯣꯏ ꯃꯥꯁꯤꯕꯨ ꯀꯔꯝ ꯇꯧꯒꯦ? ꯃꯤꯕꯨ ꯐꯕ꯭ꯔꯣ?" ꯂꯥꯏꯖ ꯅꯨꯡꯁꯦꯜꯅ ꯍꯥꯏꯔꯛꯂꯤꯕ ꯋꯥꯗꯨ ꯈꯪꯉꯤ, ꯑꯗꯨꯅ ꯃꯥꯁꯨ ꯑꯁꯨꯝꯅ ꯈꯨꯝꯂꯛꯏ, "ꯌꯥꯝ ꯐꯕꯅꯤ꯫ ꯂꯩꯀꯥꯏ ꯑꯁꯤꯗ ꯃꯕꯨꯛ ꯃꯄꯥꯎ ꯐꯕꯗ ꯍꯥꯏꯅꯔꯤꯕꯅꯤ꯫" "ꯑꯩꯁꯨ ꯐꯔꯝꯗꯧ ꯃꯥꯜꯂꯤ꯫ ꯑꯗꯣ ꯑꯩ ꯊꯤꯟꯕ ꯆꯠꯄꯗ ꯅꯪꯁꯨ ꯂꯥꯛꯑꯣ꯫" "ꯍꯣꯏ, ꯑꯩꯁꯨ ꯌꯨꯝ ꯍꯦꯛ ꯄꯥꯟꯕꯗꯒꯤ ꯌꯨꯝꯗꯒ ꯂꯥꯛꯄ ꯁꯪꯗ꯭ꯔꯤ꯫ ꯅꯪꯁꯨ ꯍꯌꯦꯡ ꯂꯩꯔꯒ ꯈꯪꯅꯤ꯫" "ꯂꯥꯏꯖꯥ, ꯌꯥꯝ ꯍꯥꯏꯖꯤꯜꯂꯛꯀꯅꯨꯀꯣ꯫" "ꯐꯔꯦꯁꯦ, ꯑꯗꯣ ꯅꯈꯨꯠꯁꯤꯅ ꯀꯩꯗ ꯁꯣꯛꯂꯤꯕ?" ꯅꯨꯡꯁꯦꯜ, ꯂꯥꯏꯖꯥꯅ ꯑꯃꯨꯛ ꯃꯥꯒꯤ ꯃꯈꯨꯠ ꯑꯁꯣꯛꯄꯗꯨꯗ ꯌꯦꯡꯂꯒ ꯍꯥꯏꯔꯛꯄꯗꯨꯗ, "ꯑꯁ, ꯊꯥꯡꯅ ꯂꯦꯟꯁꯤꯜꯂꯤꯅꯤ꯫" "ꯀꯩ ꯇꯧꯕꯗ ꯂꯦꯟꯁꯤꯜꯂꯤꯕ?" "ꯅꯪꯒꯤ ꯊꯕꯛ ꯎꯪꯂꯒ ꯇꯧꯕꯤꯗꯣ ꯇꯧꯔꯝꯅꯤ ꯈꯪꯉꯤ꯫" "ꯃꯥꯅꯦ꯫" ꯑꯅꯤꯗꯨ ꯑꯃꯨꯛꯁꯨ ꯅꯣꯛꯃꯤꯟꯅꯩ꯫ ꯑꯁꯨꯝꯅ ꯅꯨꯃꯤꯠꯇꯨꯁꯨ ꯍꯧꯈꯤꯔꯝꯃꯤ꯫ ꯅꯨꯄꯥ ꯃꯌꯨꯝꯒꯤ ꯃꯤꯁꯤꯡ ꯂꯥꯛꯇꯨꯅ ꯅꯨꯄꯤ ꯃꯌꯨꯝꯗ ꯄꯥꯎ ꯍꯥꯏꯗꯣꯛꯄ ꯂꯥꯛꯂꯝꯃꯤ꯫ ꯇꯥꯃꯣꯅ ꯂꯥꯛꯂꯤꯕ ꯑꯍꯜꯁꯤꯡ ꯑꯗꯨꯕꯨ ꯐꯤꯗꯥ ꯊꯥꯗꯨꯅ ꯇꯔꯥꯝꯅ ꯑꯣꯛꯏ꯫ ꯈꯣꯝꯕ ꯁꯦꯟꯖꯥꯎ ꯄꯥꯏꯕ ꯃꯤꯁꯛ ꯑꯃꯅꯤ, ꯑꯗꯨꯕꯨ ꯃꯤꯒꯤ ꯂꯩꯇ ꯂꯥꯏꯔ ꯌꯥꯝꯅ ꯃꯨꯟꯅ ꯎꯕ ꯃꯤꯁꯛ ꯑꯃꯁꯨꯅꯤ꯫ ꯑꯗꯨꯅ ꯅꯨꯄꯤ ꯃꯌꯨꯝꯒꯤ ꯂꯩꯔꯤꯕ ꯐꯤꯕꯝ ꯑꯁꯤꯗ ꯃꯥ ꯀꯔꯤꯁꯨ ꯋꯥꯈꯜ ꯅꯨꯡꯉꯥꯏꯇꯕ ꯄꯣꯛꯂꯨꯗꯦ, ꯍꯦꯟꯅ ꯑꯗꯨꯝ ꯅꯨꯡꯉꯥꯏꯕ ꯐꯥꯎꯔꯤꯕꯅꯤ꯫ ꯑꯁꯨꯝꯅ ꯑꯍꯜ ꯃꯁꯦꯟ ꯋꯥꯔꯤ ꯁꯥꯟꯅꯔꯝꯃꯤ꯫ ꯂꯩꯀꯥꯏꯒꯤ ꯂꯩꯁꯥꯕꯤ ꯈꯔꯅ ꯂꯥꯛꯂꯤꯕ ꯑꯍꯜꯁꯤꯡ ꯑꯗꯨꯒꯤ ꯆꯥ ꯂꯣꯟꯗꯨꯅ ꯄꯨꯊꯣꯔꯛꯏ꯫ ꯇꯥꯃꯣꯅ, "ꯇꯥꯗ, ꯑꯩꯈꯣꯏꯒꯤꯗꯤ ꯃꯤꯔꯣꯟꯅꯒ ꯂꯩꯇꯕꯅꯤ꯫ ꯌꯨꯝꯂꯩ ꯀꯩꯔꯩꯅꯒ ꯃꯊꯣꯡ ꯆꯥꯗꯕꯅꯤ꯫ ꯑꯩꯕꯨ ꯀꯔꯤ ꯍꯥꯏꯅ ꯍꯥꯏꯔꯁꯤꯒꯦ?" "ꯏꯕꯦꯝꯃ, ꯑꯗꯨꯒꯤꯗꯤ ꯀꯔꯤꯁꯨ ꯈꯟꯕꯤꯔꯅꯨ꯫ ꯂꯨꯍꯣꯡꯕꯗ ꯆꯪꯒꯗꯕ ꯁꯦꯟꯐꯝꯁꯤꯡ ꯑꯩꯈꯣꯏꯅ ꯂꯣꯏꯅ ꯄꯨꯊꯣꯛꯆꯒꯦ꯫ ꯑꯗꯨꯒ ꯏꯕꯦꯝꯃ, ꯏꯕꯦꯝꯃꯒꯤ ꯌꯨꯝ ꯑꯁꯤꯁꯨ ꯈꯔ ꯁꯦꯝꯖꯤꯟꯁꯤ꯫ ꯑꯩ ꯍꯌꯦꯡ ꯑꯉꯥꯡꯁꯤꯡ ꯊꯥꯔꯛꯂꯒꯦ꯫" "ꯇꯥꯗ, ꯌꯥꯔꯅꯤꯗ꯫ ꯏꯆꯥꯁꯤꯡꯒꯤ ꯂꯨꯍꯣꯡꯕꯗꯣ ꯃꯗꯨꯗ ꯌꯥꯎꯖꯒꯦ꯫ ꯑꯇꯩ ꯑꯍꯦꯟꯕ ꯇꯧꯕꯤꯔꯅꯨ꯫" "ꯇꯥꯗ, ꯌꯥꯔꯅꯤꯌꯦ꯫ ꯏꯆꯥꯁꯤꯡꯒꯤ ꯂꯨꯍꯣꯡꯕꯗꯣ ꯃꯗꯨꯗ ꯌꯥꯖꯒꯦ꯫ ꯑꯇꯩ ꯑꯍꯦꯟꯕ ꯇꯧꯕꯤꯔꯅꯨ꯫ ꯇꯥꯗ, ꯑꯩ ꯏꯀꯥꯏꯕꯅ ꯂꯣꯏꯔꯦꯗ꯫" ꯈꯣꯝꯕ ꯇꯥꯃꯣꯒꯤ ꯏꯆꯝ ꯆꯝꯖꯕ ꯃꯇꯧ ꯑꯗꯨꯗ ꯅꯨꯡꯁꯤꯕ ꯄꯣꯛꯏ꯫ "ꯌꯥꯗꯦ, ꯌꯥꯗꯦ꯫ ꯃꯁꯤꯗꯒꯤꯗꯤ ꯑꯩꯈꯣꯏ ꯏꯃꯨꯡ ꯃꯅꯨꯡ ꯍꯥꯏꯕꯗꯣ ꯑꯣꯏꯔꯕꯅꯤ꯫ ꯂꯩꯇ ꯂꯥꯏꯔ ꯇꯥꯊꯣꯛ ꯇꯥꯁꯤꯟ ꯇꯧꯅꯒꯗꯕꯅꯤ꯫" ꯂꯥꯛꯃꯤꯟꯅꯕ ꯑꯍꯜꯁꯤꯡ ꯑꯗꯨꯁꯨ ꯃꯇꯦꯡ ꯄꯥꯡꯁꯤꯜꯂꯛꯏ꯫ "ꯏꯕꯦꯝꯃ, ꯏꯕꯨꯡꯉꯣꯅ ꯍꯥꯏꯔꯤꯁꯦ ꯅꯈꯣꯏꯒꯤꯗꯤ ꯂꯥꯏꯕꯛ ꯌꯥꯝ ꯐꯕꯅꯤ꯫ ꯏꯕꯨꯡꯉꯣꯁꯤꯁꯨ ꯂꯩꯀꯥꯏꯗ ꯃꯤꯌꯥꯝꯒꯤ ꯃꯇꯦꯡ ꯑꯗꯨꯃꯛ ꯄꯥꯡꯂꯤꯕ ꯑꯐꯕ ꯃꯤꯁꯛ ꯑꯃꯅꯤ꯫" ꯇꯥꯃꯣ ꯀꯔꯤ ꯍꯥꯏꯅ ꯍꯥꯏꯒꯗꯕꯅꯣ ꯈꯪꯗꯗꯨꯅ ꯇꯨꯃꯤꯟꯅ ꯂꯩꯁꯤꯜꯂꯤ꯫ ꯈꯣꯝꯕꯅ ꯑꯃꯨꯛ ꯃꯈꯥ ꯇꯥꯔꯛꯏ꯫ "ꯏꯕꯦꯝꯃ, ꯑꯗꯨꯗꯤ ꯅꯨꯄꯤ ꯃꯆꯥꯗꯣ ꯍꯣꯔꯦꯟ ꯅꯨꯃꯤꯠ ꯇꯥꯗ꯭ꯔꯤꯉꯩꯗ ꯊꯤꯟꯖꯔꯛꯂꯒꯦ꯫ ꯑꯗꯨꯒ ꯅꯨꯃꯤꯠ ꯑꯐꯕ ꯑꯃ ꯌꯦꯡꯂꯒ ꯃꯥꯡꯒꯣꯟ ꯀꯥꯔꯛꯅꯕ ꯇꯧꯒꯦ꯫ ꯑꯗꯨꯒ ꯌꯨꯝ ꯀꯩꯁꯦ ꯈꯔ ꯁꯦꯝꯖꯤꯟꯅꯕ ꯑꯉꯥꯡꯁꯤꯡꯁꯨ ꯊꯥꯔꯛꯂꯒꯦ꯫" ꯇꯥꯃꯨꯁꯨ ꯈꯨꯝꯐꯝ ꯂꯩꯇ꯭ꯔꯗꯨꯅ ꯍꯣꯏ ꯍꯥꯏꯅ ꯈꯨꯝꯂꯝꯃꯤ꯫ ꯑꯁꯨꯝꯅ ꯅꯣꯡꯃ ꯍꯧꯈꯤ꯫ ꯅꯨꯄꯥ ꯃꯌꯨꯝꯒꯤ ꯃꯤ ꯂꯥꯛꯇꯨꯅ ꯇꯥꯃꯨ ꯑꯃꯗꯤ ꯃꯆꯥꯅꯨꯄꯤ ꯃꯈꯣꯏ ꯑꯅꯤꯒꯤ ꯌꯨꯝꯗꯨ ꯁꯦꯝꯖꯤꯜꯂꯝꯃꯤ꯫ ꯍꯧꯖꯤꯛꯇꯤ ꯆꯥꯕ ꯊꯛꯄ ꯋꯥꯠꯇ꯭ꯔꯦ꯫ ꯑꯍꯜꯁꯤꯡꯅ ꯍꯥꯏꯅꯈꯤꯕꯒꯤ ꯃꯇꯨꯡ ꯏꯟꯅ ꯅꯨꯃꯤꯠ ꯑꯐꯕ ꯑꯃ ꯌꯦꯡꯗꯨꯅ ꯃꯥꯡꯒꯣꯟ ꯀꯥꯔꯤ꯫ ꯊꯥ ꯑꯃꯒꯤ ꯃꯇꯨꯡꯅꯤ꯫ ꯁꯛꯍꯦꯟ ꯑꯃꯗꯤ ꯅꯨꯡꯁꯦꯟ ꯆꯥꯏꯕꯤ ꯅꯨꯃꯤꯠ ꯑꯐꯕ, ꯄꯨꯡꯐꯝ ꯑꯐꯕ ꯌꯦꯡꯗꯨꯅ ꯌꯨꯝꯕꯥꯟꯕꯒꯤ ꯂꯝꯕꯤꯗ ꯈꯣꯡꯗꯥꯃꯤꯟꯅꯔꯝꯃꯤ꯫ ꯅꯨꯡꯁꯦꯟ ꯈꯜꯂꯝꯕ ꯄꯥꯈꯠꯂꯝꯕꯁꯤꯡ ꯂꯣꯏꯅ ꯃꯥꯡꯈ꯭ꯔꯦ꯫ ꯃꯅꯦꯝ ꯃꯀꯨꯁꯤꯡꯅ ꯅꯤꯡꯊꯤꯅ ꯇꯧꯗꯨꯅ ꯃꯄꯨꯔꯣꯏꯕꯒꯤ ꯃꯤꯠꯌꯦꯡ ꯃꯈꯥꯗ ꯌꯨꯝꯒꯤ ꯃꯧ ꯑꯁꯦꯡꯕ, ꯌꯨꯝꯂꯩꯃ ꯍꯥꯏꯕꯗꯨ ꯑꯣꯏꯔꯦ꯫ ꯃꯅꯦꯝ ꯃꯀꯨꯅꯁꯨ ꯃꯍꯥꯛꯄꯨ ꯃꯆꯥ ꯅꯤꯉꯣꯟꯒꯨꯝꯅ ꯂꯨꯅ ꯇꯧꯕꯤꯔꯝꯃꯤ ꯑꯃꯗꯤ ꯁꯛꯍꯦꯟꯅꯁꯨ ꯂꯨꯅ ꯇꯧꯕꯤꯔꯝꯃꯤ꯫ ꯆꯍꯤ 2ꯒꯤ ꯃꯇꯨꯡꯗꯅꯤ꯫ ꯍꯔꯥꯎ ꯅꯨꯡꯉꯥꯏꯕꯁꯤꯡ ꯑꯗꯨꯒꯤ ꯃꯔꯛꯇ ꯑꯃꯃꯨꯛ ꯂꯥꯛꯂꯤ꯫ ꯅꯨꯡꯁꯦꯜ ꯃꯀꯨ ꯃꯊꯥ ꯁꯨꯔꯗꯨꯅ ꯑꯉꯥꯡ ꯅꯨꯄꯥ ꯃꯁꯛ ꯃꯇꯧ ꯅꯨꯡꯁꯤꯕ ꯑꯃ ꯄꯣꯛꯂꯝꯃꯤ꯫ ꯁꯈꯤ ꯑꯃꯗꯤ ꯈꯣꯝꯕꯁꯨ ꯍꯦꯟꯅ ꯅꯨꯡꯉꯥꯏꯕ ꯍꯥꯏꯕꯗꯨ ꯑꯣꯏꯔꯝꯃꯤ꯫ ꯃꯁꯨ ꯑꯗꯨꯒ ꯁꯥꯟꯅꯗꯨꯅ ꯄꯨꯟꯁꯤ ꯂꯦꯜꯂꯝꯃꯤ꯫ ꯑꯁꯨꯝꯅ ꯏꯃꯨꯡ ꯑꯗꯨ ꯅꯨꯡꯉꯥꯏ ꯌꯥꯏꯐꯅ ꯄꯥꯜꯂꯝꯃꯤ꯫ ꯋꯥꯠꯇ ꯄꯥꯗꯕ ꯏꯃꯨꯡ ꯑꯃ ꯍꯥꯏꯕꯗꯨꯁꯨ ꯑꯣꯏꯔꯝꯃꯤ ꯑꯃꯗꯤ ꯅꯨꯡꯁꯤ ꯆꯥꯟꯅꯅ ꯂꯩꯕ ꯏꯃꯨꯡ ꯑꯃꯁꯨ ꯑꯣꯏꯔꯝꯃꯤ꯫